ꯏꯐꯇꯥꯔꯁꯨ ꯇꯪꯂꯦ, ꯑꯜꯍꯝꯗꯨꯂꯤꯜꯂꯥ, ꯅꯃꯥꯖꯁꯨ ꯁꯣꯜꯂꯨꯔꯦ, ꯑꯗꯨꯒ ꯀꯥꯈꯠꯂꯛꯏꯕꯅꯤ꯫ ꯑꯗꯨꯒ ꯑꯩ ꯑꯦꯛꯇꯤꯡ ꯇꯧꯕꯁꯨ ꯑꯩ ꯍꯩꯖꯗꯦꯀꯣ꯫ ꯍꯧꯖꯤꯛ ꯁꯣꯁꯦꯜ ꯃꯤꯗꯤꯌꯥꯁꯤꯗ ꯃꯌꯥꯝ ꯑꯃ ꯑꯩꯈꯣꯏꯒꯤ ꯇꯨꯕꯤ ꯒ꯭ꯔꯥꯎꯂꯦꯒ ꯃꯥꯗ꯭ꯔꯩꯗꯤ ꯑꯣꯏꯔꯦ, ꯋꯥ ꯌꯥꯝꯅ ꯍꯥꯏꯅꯤꯡꯗꯦ, ꯁꯦꯡꯅ ꯍꯥꯏꯕꯗ꯫ ꯑꯗꯨ ꯑꯜꯂꯥꯕꯨ ꯊꯣꯛ ꯇꯧꯕ ꯍꯥꯏꯕꯗꯣ ꯑꯗꯨꯗ ꯇꯥꯔꯦ꯫ ꯑꯜꯂꯥ ꯃꯄꯨ ꯑꯆꯧꯕꯕꯨ ꯏꯟꯁꯥꯟ ꯃꯤꯗ ꯍꯦꯟꯗꯣꯛꯇꯅ ꯑꯜꯂꯥꯕꯨ ꯊꯣꯛ ꯇꯧꯕ ꯍꯥꯏꯕꯗꯣ ꯑꯗꯨꯅꯤ, ꯁꯦꯡꯅ ꯍꯥꯏꯕꯗ꯫ ꯈꯪꯉꯤꯕ꯭ꯔꯥꯅꯦ? ꯑꯗꯣ ꯑꯜꯂꯥꯅꯗꯤ ꯎꯔꯤꯕꯅꯤꯗꯣ, ꯃꯈꯣꯏꯒꯤ ꯍꯔꯀꯠ, ꯃꯈꯣꯏꯅ ꯆꯠꯂꯤꯕ ꯂꯝꯆꯠ, ꯔꯝꯖꯥꯟ ꯃꯍꯤꯅꯥꯁꯤꯗꯁꯨ ꯑꯜꯂꯥ ꯃꯄꯨ ꯑꯆꯧꯕꯅ ꯎꯔꯤꯕꯅꯤ꯫ ꯁꯦꯡꯅ ꯍꯥꯏꯕꯗ ꯑꯜꯂꯥꯗ ꯀꯗꯥꯏꯗ ꯂꯣꯠꯄ ꯌꯥꯒꯗꯧꯔꯤ? ꯑꯗꯨꯒꯨꯝꯕ ꯀꯣꯡꯒꯥꯏ ꯑꯃ ꯇꯧꯔꯤ ꯁꯥꯎꯗꯤ ꯑꯔꯕꯁꯤꯗ꯫ ꯇꯨꯕꯤ ꯋꯥꯡꯅ ꯋꯥꯡꯅ ꯎꯞꯂꯦꯒ ꯅꯃꯥꯖꯤ ꯁꯥꯕ, ꯃꯗꯩꯗꯤ ꯏꯃꯥꯟꯗꯥꯔ ꯁꯥꯕ, ꯀꯔꯤ ꯀꯥꯟꯅꯩ ꯃꯈꯣꯏ ꯃꯔꯝꯗ ꯋꯥ ꯍꯥꯏꯅꯔꯒ? ꯏꯝꯄꯣꯔꯇꯦꯟ ꯑꯞꯗꯦꯠ ꯑꯃ ꯍꯧꯖꯤꯛ ꯊꯦꯡꯅꯔꯝꯃꯤ, ꯁꯣꯁꯦꯜ ꯃꯤꯗꯤꯌꯥꯗꯁꯨ ꯌꯥꯝꯅ ꯀꯟꯅ ꯆꯔꯆꯥ ꯑꯣꯏꯔꯦ, ꯃꯅꯤꯄꯨꯔꯒꯤ ꯃꯇꯥꯡꯗꯅꯤꯀꯣ꯫ ꯋꯤꯀꯤꯄꯦꯗꯤꯌꯥ ꯍꯥꯏꯕ꯭ꯔꯥ, ꯑꯗꯨꯗ ꯑꯔꯥꯝꯕꯥꯏ ꯇꯦꯡꯒꯣꯜꯒꯤ ꯃꯇꯥꯡꯗ ꯃꯈꯣꯏꯅ ꯏꯔꯤꯕ ꯋꯥꯍꯩ ꯃꯈꯩꯗꯨꯗꯤ ꯌꯥꯝ ꯁꯥꯊꯤꯅ, ꯃꯁꯤ ꯀꯅꯥꯒꯨꯝꯕ ꯑꯇꯩ ꯑꯈꯪ ꯑꯍꯩ ꯃꯈꯩꯅ ꯁꯤꯖꯤꯟꯅꯔꯕ ꯖꯥꯠꯂꯥ? ꯑꯔꯥꯝꯕꯥꯏ ꯇꯦꯡꯒꯣꯜꯒꯤ ꯃꯈꯣꯏꯒꯤ ꯉꯁꯥꯏꯒꯤ ꯍꯧꯔꯛꯐꯝ, ꯑꯗꯩꯗꯤ ꯃꯈꯣꯏꯒꯤ ꯍꯧꯖꯤꯛꯀꯤ ꯑꯣꯔꯒꯅꯥꯏꯖꯦꯁꯟꯁꯤꯅ ꯀꯔꯤ ꯀꯔꯤ ꯇꯧꯏ ꯍꯥꯏꯕꯗꯨ ꯌꯥꯝ ꯊꯤꯅ ꯊꯤꯅ ꯏꯈ꯭ꯔꯦ꯫ ꯌꯥꯝꯅ ꯑꯩꯈꯣꯏꯒꯤ ꯐꯠꯇꯕ ꯃꯤꯗ ꯊꯝꯕꯤꯈ꯭ꯔꯦꯀꯣ꯫ ꯉꯁꯥꯏ ꯃꯥꯒꯤ ꯋꯤꯀꯤꯄꯤꯗꯤꯌꯥ ꯍꯥꯏꯕꯁꯤꯗ ꯃꯥꯅ ꯏꯔꯤꯕ ꯃꯈꯩꯁꯦ꯫ ꯑꯩ ꯑꯗꯨꯝ ꯍꯥꯏꯖꯔꯛꯀꯦꯕ꯫ ꯃꯌꯥꯝ ꯀꯝꯃꯣ, ꯆꯥꯛ ꯏꯁꯤꯡ ꯆꯥꯗ꯭ꯔꯕ꯭ꯔꯣ? ꯅꯍꯤꯗꯒꯤ ꯔꯨꯖꯥꯅꯥ ꯅꯍꯤꯗꯒꯤ ꯆꯥꯍꯧꯗ꯭ꯔꯕ ꯅꯠꯇ꯭ꯔꯣ? ꯀꯩꯅꯣ, ꯃꯤꯁꯤ ꯂꯤꯛꯈ꯭ꯔꯦꯗ꯫ ꯃꯥꯅ ꯁꯤꯗ ꯏꯔꯤꯁꯤꯗꯤ ꯌꯥꯝ ꯁꯥꯊꯤꯅ, ꯑꯩ ꯇ꯭ꯔꯥꯟꯁꯂꯦꯠ ꯇꯧꯔꯒ ꯃꯌꯥꯝꯗ ꯈꯪꯍꯟꯖꯔꯛꯀꯦ꯫ ꯑꯗꯨꯝ ꯃꯇꯦꯛ ꯑꯃꯈꯛꯇꯪ ꯄꯥꯎ, ꯃꯌꯥꯝ ꯃꯇꯦꯛ ꯑꯃꯈꯛꯇꯪ ꯍꯥꯏꯔꯝꯒꯕꯅꯦ꯫ ꯌꯥꯝ ꯁꯥꯡꯍꯜꯂꯣꯏꯗ, ꯌꯥꯝ ꯁꯥꯡꯍꯜꯂꯦ ꯀꯥꯟꯗꯦ꯫ ꯃꯌꯥꯝꯁꯨ ꯈꯪꯅꯕ ꯍꯥꯏꯅꯅꯤ꯫ ꯑꯗꯩ ꯀꯔꯤ ꯇꯧꯗꯨꯅ ꯂꯩꯔꯤꯕꯅꯣ? ꯑꯈꯪ ꯑꯍꯩ ꯃꯈꯩ, ꯑꯁꯨꯛ ꯊꯤꯅ ꯀꯩꯅꯣꯝ ꯇꯧꯕꯩ ꯃꯇꯨꯡꯗꯁꯨ ꯀꯩꯗꯧꯗꯨꯅ ꯂꯩꯔꯤꯅꯦ ꯁꯤꯅꯤꯗ ꯑꯩꯅ ꯍꯪꯖꯔꯤꯁꯦ꯫ ꯀꯔꯤꯒꯤꯅꯣ ꯍꯥꯏꯕꯗꯤ, ꯀꯩꯅꯣꯝ ꯇꯧꯕꯗꯨꯅꯕꯁꯦ ꯑꯩꯈꯣꯏꯒꯤ, ꯍꯥꯏꯗꯤ ꯏꯔꯤꯁꯦ, ꯏꯁꯦ ꯅꯥꯝꯃꯥꯇ꯭ꯔ ꯔꯥꯖꯥ ꯂꯣꯏꯁ꯭ꯔꯝꯕ ꯁꯅꯥ ꯆꯥꯎꯕ ꯀꯦ ꯁꯥꯊ ꯁꯥꯊ ꯄꯨꯔꯕ ꯃꯟꯇ꯭ꯔꯤ ꯕꯤꯔꯦꯟ ꯁꯤꯡ ꯁꯪꯁꯊꯥ ꯄꯔ ꯃꯅꯤꯄꯨꯔ ꯍꯤꯡꯁꯥ ꯀꯦ ꯗꯧꯔꯥꯟ ꯀꯨꯀꯤ ꯖꯣ ꯁꯃꯨꯗꯥꯏ ꯀꯦ ꯁꯗꯁ꯭ꯌꯣ ꯅꯦ ꯑꯄꯅꯦ ꯈꯤꯂꯥꯐ ꯖꯥꯟꯂꯦꯋꯥ ꯍꯝꯂꯦ ꯀꯥ ꯑꯥꯔꯣꯞ ꯂꯒꯥꯌꯥ꯫ ꯖꯅꯋꯥꯔꯤ ꯃꯦ ꯁꯪꯒꯊꯟ ꯀꯦ ꯃꯧꯖꯨꯗ ꯁꯪꯘꯔꯁ ꯃꯦ ꯃꯩꯇꯩ ꯂꯣꯒꯣ ꯀꯤ ꯔꯛꯁꯥ ꯄꯔ ꯕꯤꯆꯥꯔ ꯕꯤꯃꯔꯁ ꯀꯔꯅꯦ ꯀꯦ ꯂꯤꯌꯦ ꯔꯥꯖ꯭ꯌ ꯀꯦ ꯁꯚꯤ ꯆꯨꯅꯦ ꯕꯤꯙꯥꯌꯀꯣ ꯀꯦ ꯑꯦꯛ ꯕꯩꯊꯛ ꯀꯦ ꯕꯨꯂꯥꯀꯔ꯫ ꯃꯥꯅ ꯍꯥꯏꯔꯤꯁꯤꯗꯤ ꯌꯥꯝꯅ ꯀꯩꯅꯣꯝ ꯇꯧꯕ, ꯈꯨꯠꯂꯥꯏ ꯌꯥꯝꯅ ꯁꯥꯊꯤꯅ ꯄꯥꯏꯕ ꯑꯗꯨꯒꯨꯝꯕ ꯀꯩꯅꯣꯝ ꯑꯃꯅꯤ ꯃꯥꯅ ꯍꯥꯏꯔꯤꯁꯦ, ꯃꯥꯒꯤ ꯀꯩꯅꯣꯝꯁꯤꯗꯗꯤ꯫ ꯂꯥꯛꯀꯅꯤ ꯅꯍꯤꯗꯤ ꯅꯥꯞ ꯁꯥꯡꯅꯅꯤ ꯃꯌꯥꯝ ꯑꯗꯨꯝ꯫ ꯀꯝ ꯇꯧꯅꯔꯤꯒꯦ ꯂꯣꯏꯅꯃꯛꯀꯤ ꯄꯥꯎ ꯍꯥꯏꯖꯔꯛꯀꯦ, ꯅꯥꯞꯇꯪ ꯁꯕꯔ ꯇꯧ꯫ ꯁꯤꯗ ꯃꯥꯅ 311 ꯍꯥꯏꯔꯤꯁꯦ ꯑꯔꯥꯝꯕꯥꯏ ꯇꯦꯡꯒꯣꯜ, ꯀꯠꯇꯔꯄꯟꯊꯤ, ꯀꯠꯇꯔꯄꯟꯊꯤ ꯍꯥꯏꯔꯤꯁꯤ ꯌꯧꯈ꯭ꯔꯕꯅꯤ꯫ ꯀꯠꯇꯔꯄꯟꯊꯤ ꯁꯪꯒꯊꯟ, ꯀꯠꯇꯔꯄꯟꯊꯤ ꯍꯥꯏꯕꯁꯤ ꯑꯩꯈꯣꯏꯒꯤ ꯌꯥꯝꯅ ꯑꯀꯜꯕ ꯍꯥꯏꯕꯗꯨ ꯇꯥꯔꯦꯀꯣ, ꯑꯗꯨꯒꯨꯝꯕꯗꯨ ꯍꯥꯏꯕ ꯇꯥꯔꯦ, ꯌꯥꯝꯅ ꯀꯩꯅꯣꯝ ꯇꯧꯕ꯫ ꯀꯠꯇꯔꯄꯟꯊꯤꯁꯦ ꯌꯥꯎꯔꯣꯏꯗꯅꯕ꯫ ꯃꯤꯂꯤꯁꯤꯌꯥ, ꯃꯤꯂꯤꯁꯤꯌꯥ ꯍꯥꯏꯕꯗꯤ ꯑꯩꯈꯣꯏꯒꯤ ꯍꯧꯖꯤꯛꯀꯤ ꯍꯨꯇꯤ ꯂꯩꯔꯤꯕ, ꯑꯗꯩꯗꯤ ꯀꯩꯅꯣꯝ ꯂꯩꯔꯤꯁꯦ, ꯍꯤꯖꯕꯨꯜ ꯂꯩꯔꯤꯁꯦ, ꯁꯤꯒꯨꯝꯕ ꯀꯩꯅꯣꯝꯅꯤ ꯁꯤꯅꯤ ꯍꯥꯏꯔꯤꯁꯦ꯫ ꯃꯁꯤꯒꯤ ꯃꯨꯜ, ꯃꯥꯒꯤ ꯃꯨꯜ ꯎꯗ꯭ꯗꯦꯁ꯭ꯌꯁꯤ ꯀꯔꯤꯅꯣ ꯍꯥꯏꯕꯗ ꯍꯤꯟꯗꯨ ꯙꯔꯃꯁꯤꯕꯨ ꯁ꯭ꯊꯥꯄꯤꯠ ꯇꯧꯕ ꯃꯅꯤꯄꯨꯔꯗ, ꯑꯁꯤꯅꯤ ꯃꯥꯅ ꯍꯥꯏꯔꯤꯁꯦ꯫ ꯃꯗꯨ ꯃꯌꯥꯝ ꯑꯃꯅꯤ ꯁꯤꯗ ꯋꯤꯀꯤꯄꯤꯗꯤꯌꯥꯗ ꯀꯅꯥꯅ ꯏꯗꯤꯠ ꯇꯧꯔꯤꯕꯅꯣ, ꯀꯅꯥꯅ ꯍꯣꯠꯅꯔꯤꯕꯅꯣ, ꯀꯅꯥꯅ ꯁꯦꯝꯃꯤꯕꯅꯣ, ꯀꯔꯤꯝꯇ ꯒ꯭ꯌꯥꯟ ꯃꯦꯟ ꯇꯥꯗꯦ꯫ ꯑꯗꯨꯒ ꯆꯔꯆꯥꯗꯤ ꯌꯥꯝ ꯀꯟꯅ ꯑꯣꯏꯔꯝꯅꯤꯀꯣ꯫ ꯀꯠꯇꯔꯄꯟꯊꯤ ꯒ꯭ꯔꯨꯞꯅꯤ ꯁꯤꯅꯤ ꯍꯥꯏꯔꯤꯁꯦ, ꯀꯠꯇꯔꯄꯟꯊꯤ ꯁꯪꯒꯊꯟ꯫ ꯑꯗꯩꯗꯤ ꯃꯈꯣꯏꯒꯤ ꯎꯗ꯭ꯗꯦꯁ꯭ꯌ, ꯃꯈꯣꯏꯒꯤ ꯃꯛꯁꯠꯁꯤꯅ ꯀꯔꯤꯅꯣ ꯍꯥꯏꯕꯗ ꯍꯤꯟꯗꯨ ꯑꯩꯈꯣꯏꯒꯤ ꯀꯩꯅꯣꯝꯁꯦ ꯁ꯭ꯊꯥꯄꯟ ꯇꯧꯕ, ꯑꯗꯨꯒꯨꯝꯕꯅꯤ ꯃꯥꯅ ꯏꯔꯤꯁꯦ꯫ Network problem is there. ꯑꯩꯒꯤ ꯇ꯭ꯌꯨꯕ ꯑꯃ ꯍꯥꯡꯉꯦ꯫ ꯌꯥꯝ ꯐꯖꯩ, ꯌꯥꯝ ꯐꯖꯩ꯫ ꯑꯩꯈꯣꯏ ꯁꯞꯄꯣꯔꯠ ꯂꯥꯛꯀꯅꯤ, ꯑꯩꯈꯣꯏ ꯁꯞꯄꯣꯔꯠ ꯂꯥꯛꯀꯅꯤ ꯁꯣꯏꯗꯅꯃꯛꯀꯤ꯫ ꯑꯗꯣꯝꯗꯅ ꯔꯝꯖꯥꯟ ꯔꯣꯖꯥꯁꯤ ꯉꯁꯤꯗꯩ ꯍꯧꯗꯣꯔꯤꯕ꯭ꯔꯥ ꯀꯔꯤꯅꯣ, ꯕ꯭ꯔꯣ ꯃꯌꯥꯝ? ꯑꯝꯇ ꯑꯗꯨꯁꯨ ꯍꯥꯏꯕꯤꯔꯛꯂꯝꯃꯨꯗꯅ꯫ ꯑꯣ, ꯉꯁꯤꯗꯩ ꯍꯧꯗꯣꯔꯤꯕ꯭ꯔꯥ ꯁꯦꯟꯆꯨꯔꯤ? ꯃꯇꯝ ꯁꯥꯡꯈ꯭ꯔꯦꯗ ꯅꯪꯅ ꯂꯥꯛꯇꯕꯁꯦ꯫ ꯇꯧꯅꯦ, ꯅꯪꯗꯩ ꯁꯣꯜꯂꯤꯕ꯭ꯔꯣ? ꯑꯩꯈꯣꯏ ꯁꯤꯗꯗꯤ ꯏꯐꯇꯥꯔ ꯇꯪꯂꯦ, ꯏꯐꯇꯥꯔ ꯇꯪꯂꯒ ꯃꯒ꯭ꯔꯤꯕ ꯅꯃꯥꯖ ꯁꯣꯜꯂꯒ ꯍꯟꯗꯣꯔꯛꯑꯒꯅꯦ ꯑꯩꯅ ꯂꯥꯏꯚ ꯊꯣꯛꯂꯛꯏꯁꯦ, ꯕ꯭ꯔꯣ꯫ ꯉꯁꯤꯗꯩ ꯍꯧꯒꯅꯤ꯫ ꯌꯥꯝ ꯐꯔꯦ, ꯌꯥꯝ ꯐꯔꯦ꯫ ꯌꯥꯝꯅ ꯍꯔꯥꯎꯏ꯫ ꯑꯗꯣ ꯔꯝꯖꯥꯟ ꯃꯍꯤꯅꯥꯁꯤꯗꯗꯤ ꯑꯩꯈꯣꯏ ꯅꯠꯇꯕ ꯐꯠꯇꯕ ꯑꯃ ꯑꯃ ꯑꯁꯤꯗꯒꯤ ꯑꯩꯈꯣꯏ ꯍꯤꯡꯗꯨꯅ ꯆꯠꯀꯅꯤꯕꯅꯤ꯫ ꯑꯗꯨꯒ ꯌꯥꯝꯅ ꯏꯕꯥꯗꯠ ꯇꯧꯕ ꯑꯃꯁꯨꯡ ꯗꯨꯋꯥ ꯗꯔꯨꯕ ꯍꯃꯦꯁꯥ ꯑꯁꯤ ꯗꯔꯀꯥꯔꯅꯤ꯫ ꯄꯥꯎ ꯍꯥꯏꯕꯕꯨ ꯏꯔꯥꯟꯅ ꯅꯥꯂꯞ ꯑꯔꯥꯡ ꯁ꯭ꯇ꯭ꯔꯦꯠ ꯑꯣꯐ ꯍꯔꯃꯨꯁꯇꯨ ꯊꯤꯡꯖꯤꯟꯕꯗ ꯑꯁꯇꯥ ꯗꯨꯅꯤꯌꯥꯅ ꯈꯪꯈ꯭ꯔꯦ ꯏꯔꯥꯟꯒꯤ ꯄꯋꯥꯔꯁꯦ ꯀꯗꯥꯏ ꯌꯧꯏ ꯍꯥꯏꯅ꯫ ꯑꯗꯨ ꯏꯔꯥꯟꯒꯤ IRGC ꯍꯧꯖꯤꯛꯁꯨ ꯏꯔꯥꯟꯒꯤ ꯁꯨꯄ꯭ꯔꯤꯝ ꯂꯤꯗꯔꯒꯤ ꯑꯣꯔꯗꯔ ꯐꯣꯂꯣ ꯇꯧꯗꯨꯅ ꯆꯠꯂꯤꯕꯅꯤ ꯑꯃꯁꯨꯡ ꯃꯥꯒꯤ ꯑꯣꯔꯗꯔꯗꯨ ꯉꯥꯏꯗꯨꯅ ꯆꯠꯂꯤꯕꯅꯤ꯫ ꯍꯧꯖꯤꯛ ꯍꯧꯖꯤꯛꯇ ꯁꯨꯄ꯭ꯔꯤꯝ ꯂꯤꯗꯔꯒꯤ ꯇꯔꯞꯇꯒꯤ ꯍꯧꯖꯤꯛ ꯂꯥꯟꯁꯤ ꯀꯔꯤ ꯃꯑꯣꯡꯗꯅꯣ ꯍꯥꯏꯕꯗ, ꯑꯃꯦꯔꯤꯀꯥꯁꯤ, ꯋꯥꯂꯩꯀꯨꯝ ꯑꯁꯂꯥꯝ, ꯇꯝꯊꯤꯟ ꯅꯨꯡꯁꯤꯕ, ꯋꯥꯂꯩꯀꯨꯝ ꯑꯁꯂꯥꯝ, ꯇꯝꯊꯤꯕ ꯅꯨꯡꯁꯤꯕ ꯍꯥꯏꯔꯤ ꯃꯥꯜꯂꯦ꯫ ꯋꯥꯂꯩꯀꯨꯝ ꯑꯁꯂꯥꯝ, ꯕ꯭ꯔꯣ꯫ ꯑꯗꯨ ꯑꯍꯥꯟꯕꯗ ꯄꯥꯎꯁꯦ ꯍꯥꯏꯗ꯭ꯔꯤꯉꯩꯗ ꯃꯌꯥꯝꯗ ꯈꯪꯍꯟꯖꯔꯝꯒꯦ, ATꯒꯤ ꯋꯤꯀꯤꯄꯤꯗꯤꯌꯥ ꯍꯥꯏꯕꯗꯤ ꯋꯤꯀꯤ, WIKI, Wikipedia ꯍꯥꯏꯅ ꯂꯩꯕꯅꯤ꯫ ꯑꯁꯤꯗ ATꯒꯤ ꯃꯔꯝꯗ ꯏꯔꯤꯁꯤꯗꯤ ꯌꯥꯝ ꯁꯥꯊꯤꯅ ꯂꯩꯈꯥ ꯇꯥꯅ ꯏꯔꯛꯈ꯭ꯔꯦ꯫ ꯀꯅꯥꯅ ꯏꯗꯤꯠ ꯇꯧꯔꯤꯅꯣ ꯈꯪꯗꯦ꯫ ꯀꯠꯇꯔꯄꯟꯊꯤ ꯁꯪꯒꯊꯟꯅꯤ ꯍꯥꯏꯈ꯭ꯔꯦ 1 ꯅꯝꯕꯔꯗ꯫ 2 ꯅꯝꯕꯔꯗ ꯃꯅꯤꯄꯨꯔꯁꯤꯗ ꯑꯩꯈꯣꯏꯒꯤ ꯍꯤꯟꯗꯨ ꯙꯔꯃꯁꯤ ꯁꯟꯗꯣꯛꯄꯩꯗꯃꯛꯇ RSS ꯍꯥꯏꯕ ꯇꯥꯔꯦꯀꯣ, ꯑꯗꯨꯒꯨꯝꯕꯗꯨ ꯁꯟꯗꯣꯛꯄꯩꯗꯃꯛꯇ ꯁꯤꯒꯨꯝꯕ ꯒ꯭ꯔꯨꯞꯁꯤ ꯁꯦꯝꯈ꯭ꯔꯤꯕꯅꯤ ꯍꯥꯏꯅ ꯃꯌꯥꯝ ꯑꯃ ꯏꯔꯛꯂꯦ ꯁꯤꯗ꯫ ꯀꯅꯥꯅ ꯏꯗꯤꯠ ꯇꯧꯔꯒ ꯏꯔꯤꯕꯅꯣ? ꯏꯔꯤꯕ ꯃꯤꯗꯨꯅ ꯏꯔꯤꯕ꯭ꯔꯥ, ꯅꯍꯥꯟꯋꯥꯏ ꯑꯇꯣꯞꯄꯅ ꯁꯦꯝꯖꯤꯜꯂꯛꯏꯕ꯭ꯔꯥ, ꯑꯗꯨꯗꯤ ꯈꯪꯗꯦꯀꯣ꯫ ꯌꯥꯝ ꯁꯥꯊꯤꯅ ꯂꯩꯈꯥ ꯇꯥꯈ꯭ꯔꯕꯅꯤ ꯃꯥꯅ ꯏꯔꯛꯏꯁꯦ ꯁꯤꯗ꯫ मणिपुर के नाम मात्र के राजा और सदस्य लोसेम्बा सनाचाउबा ने की, जो उसके ꯁꯤ ꯃꯤꯅꯤꯁꯇꯔ ꯑꯃꯁꯨꯡ ꯑꯃ ꯑꯃꯅ ꯁꯦꯝꯂꯝꯕ ꯁꯪꯒꯊꯟꯅꯤ ꯃꯈꯣꯏꯒꯤ ꯐꯥꯏꯗꯥꯒꯤꯗꯃꯛꯇ꯫ अरामबाई तेंगोल को एक कट्टरपंथी संगठन या कट्टरपंथी सशस्त्र मिलिशिया, ꯈꯨꯠꯁꯨ ꯈꯨꯠꯂꯥꯏ ꯄꯥꯏꯕ ꯃꯤꯂꯤꯁꯤꯌꯥ ꯒ꯭ꯔꯨꯞ, ꯑꯩꯈꯣꯏꯒꯤ ꯃꯅꯨꯡꯒꯤ ꯒ꯭ꯔꯨꯞ ꯑꯗꯨ ꯍꯥꯏꯕ ꯇꯥꯔꯦꯀꯣ, वर्णित किया है, ꯑꯗꯨꯝꯅ ꯎꯏ ꯁꯤꯅꯤ ꯍꯥꯏꯔꯤꯁꯦ꯫ ꯃꯍꯥꯛꯀꯤ ꯃꯛꯁꯠꯁꯤ ꯀꯔꯤꯅꯣ ꯍꯥꯏꯕꯗꯨ ꯃꯥꯅ ꯁꯤꯗ ꯏꯔꯤꯁꯤ ꯍꯤꯟꯗꯨ, पूर्व हिंदू, पूर्व हिंदू मूल सनामही धर्म को फिर से स्थापित करना है। ꯁꯤꯗ ꯑꯃꯨꯛꯀ ꯏꯔꯤꯁꯤꯅꯀꯣ ꯁꯅꯥꯃꯍꯤ, ꯁꯅꯥꯃꯍꯤꯗꯨꯗꯤ ꯍꯥꯟꯅꯒꯤ ꯆꯠꯅꯕꯤ, ꯃꯩꯇꯩ ꯏꯆꯤꯟ ꯏꯅꯥꯎ ꯃꯈꯩꯒꯤ ꯑꯣꯔꯤꯖꯤꯅꯦꯜ ꯃꯈꯣꯏꯒꯤ ꯑꯗꯨꯅꯤꯀꯣ꯫ ꯍꯧꯖꯤꯛꯇꯕꯨ RSS ꯂꯥꯛꯄꯗꯒꯤ ꯍꯤꯟꯗꯨ ꯑꯃ, जो भी हो, ꯈꯂꯤ ꯕꯂꯤ ꯃꯋꯥ ꯂꯧꯗꯦ꯫ ꯁꯣꯝꯒꯤ ꯄꯥꯎꯁꯦ ꯃꯔꯥꯏꯅ ꯇꯧꯅꯤꯡꯕ ꯇꯧꯖꯅꯤ꯫ ꯅꯨꯡꯉꯥꯏꯇꯦ꯫ ꯐꯠꯇ ꯑꯗꯨ ꯅꯨꯡꯉꯥꯏꯇꯦ ꯍꯥꯏꯕꯒꯤ ꯋꯥꯅꯤ꯫ ꯁꯤ ꯈꯖꯤꯛꯇꯪ ꯁꯦꯡꯗꯣꯛꯄꯤꯕ ꯋꯥꯅꯤ꯫ ꯃꯋꯥ ꯂꯧꯗ꯭ꯔꯦ꯫ ꯀꯔꯤ ꯍꯥꯏꯕꯗꯤ ꯁꯤ ꯃꯔꯝꯗ ꯉꯥꯡꯉꯁꯨ ꯃꯤ ꯃꯩ ꯁꯥꯎꯔꯛꯏ꯫ ꯑꯗꯨ ꯉꯥꯡꯉꯔꯣꯏꯒꯦ꯫ ꯀꯔꯝꯕ ꯂꯥꯏꯔꯤꯛ ꯂꯥꯏꯁꯨ ꯍꯩꯕꯅ ꯏꯔꯤꯅꯣ ꯈꯪꯗꯦ, ꯃꯤꯂꯤꯁꯤꯌꯥ ꯈꯔ ꯍꯥꯞꯆꯤꯟꯗꯅ ꯀꯠꯇꯔꯄꯟꯊꯤ ꯈꯔ ꯍꯥꯞꯆꯤꯜꯂꯤꯁꯦ꯫ ꯏꯅꯤꯡꯕ ꯏꯈ꯭ꯔꯣ꯫ ꯗꯣꯟ ꯋꯥꯔꯤ꯫ ꯐꯦꯁꯕꯨꯛꯇ ꯃꯌꯥꯝ ꯑꯃ ꯆꯔꯆꯥ ꯑꯣꯏꯍꯧꯋꯤ, ꯑꯗꯨꯒꯤ ꯑꯩꯅ ꯑꯗꯨꯝ ꯃꯌꯥꯝꯗ ꯈꯪꯍꯜꯂꯛꯄꯩ ꯋꯥꯅꯤꯀꯣ꯫ ꯑꯔꯥꯝꯕꯥꯏ ꯇꯦꯡꯒꯣꯜꯒꯤ ꯃꯇꯥꯡꯗꯁꯨ ꯐꯦꯁꯕꯨꯛꯇ ꯌꯥꯝ ꯀꯟꯅ ꯅꯩꯅꯔꯦ ꯍꯥꯏꯅ, ꯃꯈꯣꯏꯒꯤ ꯒ꯭ꯔꯨꯞ, ꯃꯈꯣꯏꯒꯤ ꯑꯣꯔꯒꯅꯥꯏꯖꯦꯁꯟ ꯑꯁꯤꯒꯤ ꯃꯇꯥꯡꯗ ꯌꯥꯝꯅ ꯀꯠꯇꯔꯄꯟꯊꯤ, ꯈꯨꯠꯁꯨ ꯈꯨꯠꯂꯥꯏ ꯄꯥꯏꯕ, ꯑꯗꯨꯗꯒꯤ ꯀꯩꯅꯣꯝ ꯇꯧꯕ ꯍꯥꯏꯅ ꯏꯅꯍꯧꯋꯦ ꯍꯥꯏꯅ꯫ जो भी हो꯫ ꯆꯥꯔꯦ, ꯆꯥꯔꯦ, MD ꯔꯤꯌꯥꯖ ꯆꯥꯔꯦ꯫ ꯍꯥꯏ, ꯍꯥꯏ, ꯍꯥꯏ꯫ ꯑꯗꯨ ꯑꯔꯥꯡ ꯄꯥꯎꯁꯤ ꯍꯧꯖꯤꯛꯁꯨ ꯑꯃꯨꯛꯀ ꯑꯩ ꯇꯔꯥꯕꯤ ꯂꯣꯏꯕꯒ ꯑꯃꯨꯛꯀ ꯊꯣꯛꯀꯗꯧꯔꯤꯕꯅꯤꯀꯣ ꯗ꯭ꯌꯨꯇꯤ꯫ ꯗ꯭ꯌꯨꯇꯤ ꯍꯥꯏꯕꯗꯤ ꯑꯩꯈꯣꯏꯒꯤ ꯈꯖꯨꯔ ꯑꯦꯜꯕ ꯂꯣꯏꯗ꯭ꯔꯤ ꯕ꯭ꯔꯣ ꯃꯌꯥꯝ꯫ ꯑꯔꯥꯡꯁꯨ ꯑꯦꯜꯂꯤ, ꯅꯍꯤꯁꯨ ꯑꯦꯜꯒꯗꯧꯔꯤꯕꯅꯤ꯫ ꯂꯩꯔꯤ ꯌꯨꯝꯒꯣꯛ 40ꯔꯣꯝ ꯂꯩꯔꯦ ꯑꯩ ꯋꯥꯈꯜꯗ, 35, 40ꯔꯣꯝ ꯑꯣꯏꯅꯤ ꯑꯩ ꯍꯤꯁꯥꯞꯇ꯫ ꯑꯗꯣ ꯑꯔꯥꯡ ꯅꯥꯂꯞ ꯈꯛꯇꯪ ꯏꯔꯥꯟꯅ ꯁꯤꯡꯂꯤ ꯑꯆꯧꯕꯗꯣ, ꯆꯔꯝ ꯃꯆꯥꯗꯣ, ꯋꯥꯜꯒꯤ ꯆꯔꯝꯁꯦ ꯄꯥꯏꯔꯒ ꯌꯦꯡꯕꯅꯤ, ꯘꯟꯇꯥ ꯃꯔꯤꯒꯤ ꯋꯥꯜꯒꯤ ꯆꯔꯝꯁꯦ ꯃꯦꯠꯈꯠꯇꯅ ꯊꯝꯕ ꯀꯥꯟꯗ, ꯆꯔꯝ ꯍꯥꯏꯕꯗꯤ ꯁ꯭ꯇ꯭ꯔꯦꯠ ꯑꯣꯐ ꯍꯥꯔꯃꯨꯁꯁꯦ ꯆꯔꯝ ꯅꯥꯕ, ꯑꯩꯈꯣꯏꯒꯤ ꯉꯛꯁꯝꯁꯦ ꯅꯥꯕ꯫ ꯁꯤ ꯏꯔꯥꯟꯒꯤ ꯇꯔꯞꯇꯒꯤ ꯐꯥꯏꯖꯤꯟꯗꯅ ꯊꯝꯕ ꯀꯥꯟꯗ ꯋꯥꯔꯜꯒꯤ ꯏꯀꯣꯅꯣꯃꯤꯁꯦ ꯁꯨꯝ ꯈꯔ ꯅꯤꯛꯏ ꯁꯤꯅꯤ꯫ ꯅꯤꯛꯇꯕ ꯌꯥꯔꯣꯏ ꯍꯥꯏꯕ꯫ ꯃꯥꯅ ꯍꯧꯖꯤꯛ ꯂꯝꯍꯦꯟꯗꯅ ꯄꯨꯗꯤ ꯄꯨꯁꯤꯜꯂꯛꯂꯦ ꯃꯍꯥꯛꯀꯤ ꯑꯦꯌꯔꯀ꯭ꯔꯥꯐ ꯀꯦꯔꯤꯌꯔ ꯑꯃꯁꯨꯡ ꯗꯤꯁꯇ꯭ꯔꯣꯌꯔ ꯑꯃꯁꯨꯡ ꯁꯕꯃꯔꯤꯟ ꯑꯁꯤꯅꯆꯤꯡꯕ꯫ ꯃꯗꯩꯗꯤ ꯃꯤꯗꯜ ꯏꯁꯇ ꯃꯥꯅ ꯗꯤꯄ꯭ꯂꯣꯏ ꯇꯧꯈ꯭ꯔꯤꯕ ꯈꯨꯠꯁꯨ ꯈꯨꯠꯂꯥꯏ, ꯃꯗꯩ ꯖꯦꯠ ꯐꯥꯏꯇꯔ ꯃꯁꯤꯡ ꯃꯈꯥ ꯂꯩꯇ ꯃꯈꯩ ꯃꯥꯅ ꯃꯤꯗꯜ ꯏꯁꯇ ꯍꯦꯟꯗꯣꯛꯇꯅ ꯌꯨꯔꯣꯞꯇ ꯐꯥꯎ ꯗꯤꯄ꯭ꯂꯣꯏ ꯇꯧꯔꯕꯅꯤ꯫ ꯑꯗꯨꯒꯤ ꯃꯇꯨꯡꯗꯁꯨ ꯍꯧꯖꯤꯛ ꯃꯥꯁꯦ ꯃꯅꯤꯡ ꯍꯜꯕꯁꯦ ꯌꯥꯗ꯭ꯔꯥ? ꯃꯥꯁꯦ ꯐꯥꯁꯤꯈ꯭ꯔꯦ꯫ ꯃꯥ ꯍꯥꯏꯕꯗꯤ ꯀꯅꯥꯅꯣ? ꯑꯃꯦꯔꯤꯀꯥ, ꯗꯣꯅꯥꯜꯗ ꯇ꯭ꯔꯝꯞ꯫ ꯗꯣꯅꯥꯜꯗ ꯇ꯭ꯔꯝꯞꯁꯦ ꯐꯥꯁꯤꯈ꯭ꯔꯦ꯫ ꯏꯔꯥꯟꯒꯤ ꯁꯄꯣꯔꯠꯇ ꯍꯧꯖꯤꯛ ꯂꯥꯛꯏꯁꯤꯅꯕꯨ ꯔꯁꯤꯌꯥ ꯑꯃꯁꯨꯡ ꯆꯥꯏꯅꯥ꯫ ꯔꯁꯤꯌꯥꯒ ꯏꯔꯥꯟꯒ ꯍꯧꯖꯤꯛ ꯗ꯭ꯔꯤꯜ ꯇꯧꯒꯗꯧꯔꯤ ꯌꯥꯝꯅ ꯆꯥꯎꯅ꯫ ꯒꯖꯥꯒꯤ ꯄꯥꯎꯁꯨ ꯍꯥꯏꯔꯛꯀꯅꯤ ꯃꯌꯥꯝ, ꯑꯇꯩ ꯑꯇꯩ ꯄꯥꯎꯁꯨ ꯍꯥꯏꯔꯛꯀꯅꯤ꯫ 20-25 ꯃꯤꯅꯤꯠ ꯐꯥꯎꯗꯤ ꯇꯧꯕ ꯌꯥꯏ ꯂꯥꯏꯚꯁꯦ꯫ ꯑꯗꯣ ꯍꯧꯖꯤꯛ ꯍꯧꯖꯤꯛꯇ ꯑꯃꯦꯔꯤꯀꯥꯁꯤ ꯅꯦꯠꯋꯥꯔꯛꯇꯣ ꯅꯨꯡꯉꯥꯏꯍꯜꯂꯣ ꯃꯐꯝ, ꯕ꯭ꯔꯣ, 5Gꯅꯤꯅꯦ꯫ 5Gꯅꯤ, ꯃꯗꯨ ꯅꯦꯠꯋꯥꯔꯛ ꯐꯗꯕꯩꯗꯤ ꯋꯥ ꯂꯩꯇ꯭ꯔꯦ꯫ 5Gꯅꯤ, ꯄꯨꯔꯥ ꯐꯨꯜ ꯅꯦꯠꯋꯥꯔꯛꯅꯤ, ꯕ꯭ꯔꯣ꯫ ꯄꯨꯡ 5ꯒ ꯃꯤꯅꯤꯠ 40, ꯄꯨꯡ 5ꯒ ꯃꯤꯅꯤꯠ 35ꯗ ꯁꯤꯗ ꯏꯐꯇꯥꯔꯅꯤ, ꯕ꯭ꯔꯣ꯫ ꯄꯨꯡ 5ꯒ 5:35ꯇ ꯉꯁꯤ ꯑꯍꯥꯟꯕ 5:35ꯇ ꯏꯐꯇꯥꯔꯅꯤ꯫ ꯑꯗꯨ ꯑꯗꯨꯝ ꯑꯩ ꯋꯥꯈꯜꯗ ꯄꯨꯡ 6ꯀ ꯃꯤꯅꯤꯠ 5-10 ꯐꯥꯎꯕ ꯆꯥꯔꯠꯇꯨꯕꯨꯗꯤ ꯑꯩ ꯍꯧꯖꯤꯛꯐꯥꯎ ꯗꯥꯎꯟꯂꯣꯗ ꯇꯧꯗꯅ ꯃꯈꯥ ꯇꯥꯅ ꯌꯦꯡꯗ꯭ꯔꯤꯀꯣ꯫ ꯑꯗꯣ ꯉꯁꯤꯗꯤ ꯏꯐꯇꯥꯔ ꯇꯧꯈ꯭ꯔꯤꯁꯤ ꯑꯩꯈꯣꯏꯅ 5:35ꯇꯅꯤ, ꯄꯨꯡ 5ꯒ ꯃꯤꯅꯤꯠ 35ꯗ꯫ ꯚꯣꯏꯁ ꯆꯞꯄꯤ ꯍꯥꯏꯕ꯭ꯔꯣ? ꯚꯣꯏꯁ ꯀꯔꯤꯒꯤ ꯆꯞꯀꯗꯧꯔꯤꯅꯣ? ꯅꯦꯠꯋꯥꯔꯛ ꯍꯥꯏꯔꯦ ꯐꯔꯤꯕꯅꯤ꯫ ꯉꯥꯏꯈꯣ, ꯑꯩ ꯑꯝꯇꯪ ꯁꯤꯟꯗꯣꯛꯈꯤꯒꯦ ꯅꯦꯠꯋꯥꯔꯛꯁꯦ꯫ ꯆꯞꯄꯤꯕ꯭ꯔꯣ ꯍꯧꯖꯤꯛꯁꯨ? ꯅꯦꯠꯋꯥꯔꯛ ꯆꯞꯂꯦ ꯍꯥꯏꯈ꯭ꯔꯦꯅꯦ꯫ ꯀꯔꯤꯒꯤꯅꯣ ꯃꯥꯅ ꯆꯞꯄꯤꯁꯦ? ꯆꯞꯄꯕꯨꯗꯤ ꯆꯞꯐꯝ ꯊꯣꯛꯇꯦ꯫ 5Gꯅ, 5G ꯑꯣꯏꯔꯁꯨ ꯃꯥꯅ ꯀꯔꯤꯒꯤꯅꯣ ꯆꯞꯀꯗꯧꯔꯤꯁꯦ? ꯆꯞꯄꯤꯕ꯭ꯔꯣ ꯍꯧꯖꯤꯛꯁꯨ? ꯆꯞꯄꯤꯕ꯭ꯔꯥ? ꯑꯁ, ꯆꯞꯄꯤ ꯍꯥꯏꯔꯗꯤ ꯀꯝꯄ꯭ꯂꯦꯟ ꯂꯥꯛꯑꯗꯤ ꯌꯥꯝ ꯅꯨꯡꯉꯥꯏꯇꯦꯅꯦ ꯋꯥꯈꯜꯁꯦ꯫ ꯋꯥꯂꯩꯀꯨꯝ ꯑꯁꯂꯥꯝ꯫ ꯆꯞꯇ꯭ꯔꯕ꯭ꯔꯥ ꯍꯧꯖꯤꯛ? ꯀꯔꯤꯅꯣ ꯈꯪꯗꯦ, ꯅꯦꯠꯁꯤ ꯈꯔ ꯅꯨꯡꯉꯥꯏꯇꯦ꯫ ꯃꯌꯥꯝ ꯍꯧꯖꯤꯛ ꯑꯩꯈꯣꯏꯒꯤ ꯏꯐꯇꯥꯔ ꯈꯔ ꯇꯪꯅꯔꯒ ꯃꯥꯏ ꯃꯥꯏ ꯐꯦꯃꯤꯂꯤ, ꯃꯥꯏ ꯃꯥꯏ ꯑꯃ ꯑꯃꯗ ꯐꯣꯟ ꯂꯥꯡ ꯇꯧꯅꯕꯒꯤ ꯃꯗꯨꯗ ꯅꯦꯠꯋꯥꯛꯁꯦ ꯈꯔ ꯕꯤꯖꯤ ꯑꯣꯏꯔꯨꯕ ꯑꯣꯏꯔꯝꯒꯅꯤꯀꯣ ꯑꯩ ꯋꯥꯈꯜꯗ꯫ ꯅꯠꯇ꯭ꯔꯗꯤ ꯆꯠꯐꯝ ꯊꯣꯛꯇꯦ ꯁꯥꯎꯗꯤ ꯑꯔꯕꯇ꯫ ꯆꯠꯐꯝꯕꯨꯗꯤ ꯕꯤꯜꯀꯨꯜ ꯊꯣꯛ ꯇꯥꯕ꯫ ꯑꯗꯨ ꯁꯥꯎꯗꯤ ꯑꯔꯕꯇ ꯅꯦꯠꯋꯥꯛ ꯆꯞꯈ꯭ꯔꯗꯤ ꯌꯥꯝꯅ ꯂꯨꯈ꯭ꯔꯕ ꯋꯥꯐꯝꯅꯤ꯫ ꯑꯗꯨꯁꯨ ꯇꯥꯟꯅꯐꯝ ꯋꯥꯐꯝ ꯑꯃꯅꯤ ꯑꯩꯈꯣꯏ ꯃꯌꯥꯝ ꯐꯝꯂꯒ꯫ ꯖꯣ ꯚꯤ ꯍꯣ, ꯑꯐꯕ ꯋꯥ ꯃꯌꯥꯝꯗ ꯁꯤꯒꯤ ꯃꯍꯤꯅꯥꯁꯤ ꯌꯥꯝꯅ ꯏꯝꯄꯣꯔꯇꯦꯟ ꯑꯣꯏꯈ꯭ꯔꯕ ꯃꯍꯤꯅꯥꯅꯤ ꯑꯩꯈꯣꯏ ꯃꯈꯩꯒꯤꯗꯃꯛꯇ, ꯏꯁꯂꯥꯝ ꯙꯔꯃꯕꯨ ꯐꯣꯂꯣ ꯇꯧꯔꯤꯕ ꯄꯨꯝꯅꯃꯛꯀꯤꯗꯃꯛꯇ꯫ ꯑꯁꯤꯗ ꯌꯥꯔꯤꯃꯈꯩ ꯗꯨꯋꯥ ꯗꯔꯨꯗ ꯑꯃꯁꯨꯡ ꯃꯇꯦꯡ, ꯃꯌꯥꯝꯒꯤ ꯍꯦꯜꯞ ꯑꯃꯁꯨꯡ ꯑꯁꯤ ꯌꯥꯝ ꯖꯔꯨꯔꯤꯅꯤ꯫ ꯑꯗꯨ ꯍꯧꯖꯤꯛ ꯉꯔꯥꯡ ꯏꯔꯥꯟꯅ ꯀꯥꯕꯛ ꯑꯃ ꯆꯥꯡꯁꯤ ꯌꯦꯡꯊꯣꯛꯈ꯭ꯔꯦ꯫ ꯀꯥꯕꯛ ꯑꯃ ꯆꯥꯡꯁꯤ ꯌꯦꯡꯊꯣꯛꯈ꯭ꯔꯦ ꯍꯥꯏꯕꯗꯤ ꯁ꯭ꯇ꯭ꯔꯦꯠ ꯑꯣꯐ ꯍꯣꯔꯃꯨꯖꯁꯤ ꯊꯤꯡꯖꯤꯟꯗꯅ ꯀꯥꯕꯛ ꯌꯦꯡꯊꯣꯛꯈ꯭ꯔꯦ꯫ ꯌꯦꯡꯊꯣꯛꯄ ꯀꯥꯟꯁꯤꯗ ꯀꯥꯔꯒꯣ ꯖꯍꯥꯖ ꯑꯃ ꯖꯍꯥꯖ ꯌꯥꯝ ꯁꯥꯊꯤꯅ, ꯌꯥꯝ ꯁꯥꯊꯤꯅ ꯑꯩꯈꯣꯏꯒꯤ ꯀꯩꯅꯣꯝ ꯑꯣꯏꯕ ꯍꯥꯏꯕꯗꯣ, ꯌꯥꯝ ꯁꯥꯊꯤꯅ ꯀꯤꯅꯕ ꯈꯪꯅꯕ ꯍꯥꯏꯕꯗꯣ, ꯑꯗꯨꯒꯤ ꯃꯑꯣꯡꯗ ꯑꯣꯏꯈ꯭ꯔꯦ꯫ ꯃꯥꯗꯣ ꯍꯧꯖꯤꯛ ꯏꯔꯥꯟ ꯍꯥꯏꯔꯤꯁꯤꯕꯨ ꯀꯔꯤꯒꯨꯝꯕ ꯏꯔꯥꯟꯒꯤ ꯃꯊꯛꯇ ꯑꯃꯦꯔꯤꯀꯥ ꯑꯣꯏꯒꯦꯔꯥ, ꯏꯖꯔꯥꯌꯦꯜ ꯑꯣꯏꯒꯦꯔꯥ, ꯂꯥꯟꯁꯤ ꯇꯧꯔꯛꯄ ꯇꯥꯔꯒꯗꯤ, ꯁꯤ ꯋꯥ ꯍꯥꯏꯕꯁꯤꯗꯅꯤ ꯅꯣꯛꯅꯤꯡꯂꯛꯏꯁꯦ꯫ ꯂꯥꯟꯁꯤ ꯇꯧꯔꯛꯄ ꯇꯥꯔꯒꯗꯤ ꯑꯍꯥꯟꯕꯗ ꯏꯔꯥꯟꯅ ꯊꯤꯡꯒꯗꯧꯔꯤꯁꯤ ꯁ꯭ꯇ꯭ꯔꯦꯠ ꯑꯣꯐ ꯍꯣꯔꯃꯨꯖꯁꯤ ꯊꯤꯡꯖꯤꯜꯒꯅꯤ ꯁꯤꯅꯤ꯫ ꯁ꯭ꯇ꯭ꯔꯦꯠ ꯑꯣꯐ ꯍꯣꯔꯃꯨꯖꯁꯤ ꯊꯤꯡꯕ ꯀꯥꯟꯗ ꯋꯥꯔꯜꯒꯤ ꯀꯥꯕꯛ ꯑꯃ ꯕꯤꯖꯤꯅꯦꯁꯁꯦ ꯀꯥꯕꯛ ꯑꯃ ꯊꯞ ꯑꯣꯏꯗꯧꯔꯤꯕꯅꯤ, ꯀꯥꯕꯛ ꯑꯃ ꯄꯜꯒꯗꯧꯔꯤꯕꯅꯦꯕ꯫ ꯑꯗꯨꯒꯤ ꯃꯑꯣꯡꯗꯨꯗꯅꯤ ꯍꯧꯖꯤꯛ ꯂꯩꯔꯤꯁꯦ꯫ ꯑꯗꯨꯒ ꯍꯧꯖꯤꯛ ꯔꯁꯤꯌꯥꯒ ꯆꯩꯅꯥꯒ, ꯆꯩꯅꯥꯒꯤ ꯇꯔꯞꯇꯒꯤꯁꯨ ꯐꯨꯜ ꯁꯞꯄꯣꯔꯠꯅꯤ, ꯔꯁꯤꯌꯥꯒꯤ ꯇꯔꯞꯇꯒꯤꯁꯨ ꯐꯨꯜ ꯁꯞꯄꯣꯔꯠꯅꯤꯀꯣ ꯏꯔꯥꯟꯒꯤ꯫ ꯁꯤ ꯍꯃꯦꯁꯥꯅꯤ꯫ ꯕꯁ ꯂꯥꯟ ꯇꯧꯅꯗ꯭ꯔꯤ꯫ ꯄꯥꯎꯁꯤ ꯉꯁꯤ ꯊꯥ ꯃꯔꯨꯝꯁꯤꯅꯤ ꯑꯩꯅ ꯐꯣꯂꯣ ꯇꯧꯔꯤꯁꯦ꯫ ꯃꯈꯣꯏꯕꯥꯅꯤꯒꯤ ꯙꯝꯀꯤꯁꯦ, ꯏꯔꯥꯟ ꯑꯃꯁꯨꯡ ꯑꯃꯦꯔꯤꯀꯥꯒꯤ ꯙꯝꯀꯤꯁꯦ ꯑꯗꯨꯝ, ꯅꯪꯅ ꯁꯤ ꯇꯧꯔꯗꯤ ꯑꯩꯅ ꯁꯤ ꯇꯧꯅꯤ, ꯅꯪꯅ ꯁꯤ ꯇꯧꯔꯗꯤ ꯑꯩꯅ ꯁꯤ ꯇꯧꯅꯤ, ꯑꯁꯤꯗ ꯑꯗꯨꯝ ꯂꯩ꯫ ꯑꯗꯨꯗ ꯑꯍꯦꯟꯕ ꯀꯔꯤꯝꯇ ꯂꯩꯇꯥꯕ ꯍꯧꯖꯤꯛ ꯐꯥꯎꯕꯗ꯫ ꯏꯔꯥꯟ, ꯑꯃꯦꯔꯤꯀꯥ, ꯏꯖꯔꯥꯌꯦꯜ꯫ ꯑꯗꯨꯒ ꯃꯅꯨꯡ ꯃꯅꯨꯡꯗ ꯏꯔꯥꯟꯒꯤꯗꯤ ꯃꯥꯒꯤ ꯕꯣꯔꯗꯔ ꯃꯥꯏꯀꯩ ꯃꯔꯤꯗ ꯃꯥꯒꯤ ꯃꯤꯁꯥꯏꯜ ꯊꯝꯕ꯭ꯔꯥ, ꯑꯗꯩꯗꯤ ꯏꯌꯥꯔ ꯗꯤꯐꯦꯟꯁ ꯊꯝꯕ꯭ꯔꯥ, ꯖꯦꯠ ꯐꯥꯏꯇꯔ ꯊꯝꯕ꯭ꯔꯥ, ꯃꯥꯒꯤ ꯗꯤꯄ꯭ꯂꯣꯏ ꯇꯧꯕ ꯂꯣꯏꯈ꯭ꯔꯦ ꯏꯔꯥꯟꯒꯤ ꯇꯔꯞꯇꯒꯤ꯫ ꯍꯧꯖꯤꯛ ꯍꯥꯏꯕꯕꯨ ꯏꯖꯔꯥꯌꯦꯜꯒꯤ ꯇꯔꯞꯇꯒꯤ ꯂꯣꯠꯅ ꯂꯣꯠꯅ ꯑꯃꯨꯛꯀ ꯁꯤꯒꯤ ꯃꯔꯛꯁꯤꯗ ꯏꯖꯔꯥꯌꯦꯜꯒꯤ ꯇꯔꯞꯇꯒꯤ ꯂꯣꯠꯅ ꯂꯣꯠꯅ ꯃꯈꯣꯏꯒꯤ ꯐꯥꯏꯇꯔ ꯖꯦꯠ ꯑꯣꯏꯒꯦꯔꯥ, ꯑꯗꯩ ꯏꯌꯥꯔ ꯗꯤꯐꯦꯟꯁ ꯑꯣꯏꯒꯦꯔꯥ, ꯑꯁꯤ ꯂꯣꯠꯅ ꯂꯣꯠꯅ ꯌꯥꯝꯅ ꯀꯟꯅ ꯑꯃꯦꯔꯤꯀꯥꯒꯤ ꯇꯔꯞꯇꯒꯤꯁꯨ ꯃꯤꯗꯜ ꯏꯁꯇ ꯍꯦꯟꯗꯣꯛꯇꯨꯅ ꯌꯨꯔꯣꯞ ꯂꯣꯝꯗ ꯍꯧꯖꯤꯛꯁꯦ ꯌꯥꯝ ꯀꯟꯅ ꯗꯤꯄ꯭ꯂꯣꯏ ꯇꯧꯔꯦꯕ꯫ ꯑꯁꯤꯒꯤ ꯃꯇꯥꯡꯁꯤꯗ ꯃꯈꯣꯏꯒꯤ ꯍꯧꯖꯤꯛꯀꯤ ꯅ꯭ꯌꯨꯀ꯭ꯂꯤꯌꯔ ꯗꯤꯜꯒꯤ ꯃꯇꯥꯡꯗ ꯖꯦꯅꯦꯚꯥ, ꯑꯩꯈꯣꯏꯒꯤ ꯁꯤꯡꯒꯥꯄꯨꯔꯗ ꯋꯥꯔꯤ ꯁꯥꯟꯅꯕꯗꯨꯁꯨ ꯑꯃꯦꯔꯤꯀꯥꯒꯤ ꯍꯧꯖꯤꯛꯀꯤ ꯚꯥꯏꯁ ꯄ꯭ꯔꯦꯁꯤꯗꯦꯟ ꯑꯗꯨꯒꯤ ꯇꯔꯞꯇꯒꯤ ꯁ꯭ꯇꯦꯠꯃꯦꯟ ꯑꯃ, ꯃꯈꯣꯏ ꯈꯨꯁꯤ ꯑꯣꯏꯗꯦ ꯁꯤꯅꯤ꯫ ꯈꯨꯁꯤ ꯑꯣꯏꯗꯦ ꯍꯥꯏꯔꯤꯁꯤꯅꯕꯨ, ꯏꯔꯥꯟꯅ ꯍꯥꯏꯔꯤꯁꯤꯅꯕꯨ ꯅ꯭ꯌꯨꯀ꯭ꯂꯤꯌꯔ ꯗꯤꯜꯒꯤ ꯃꯇꯥꯡꯗ ꯋꯥꯔꯤ ꯁꯥꯟꯅꯕ ꯌꯥꯒꯅꯤ, ꯑꯗꯨꯒ ꯃꯤꯁꯥꯏꯜꯒꯤ ꯃꯇꯥꯡꯗ ꯀꯨꯅꯣ ꯋꯥꯔꯤ ꯂꯩꯇꯦ ꯁꯤꯅꯤ꯫ ꯃꯤꯁꯥꯏꯜꯁꯤ ꯏꯔꯥꯟꯒꯤ ꯔꯦꯗ ꯂꯥꯏꯟ, ꯑꯂꯣꯏꯕꯤ ꯂꯝꯕꯤ, ꯑꯉꯥꯡꯕ ꯂꯝꯕꯤ, ꯑꯉꯥꯡꯕ ꯂꯥꯏꯟꯅꯤ ꯁꯤꯅꯤ꯫ ꯑꯗꯨꯅ ꯏꯖꯔꯥꯌꯦꯜꯒꯤ ꯇꯔꯞꯇ ꯑꯃꯦꯔꯤꯀꯥꯗ ꯄ꯭ꯔꯦꯁꯥꯔ ꯄꯤꯔꯤꯁꯤꯅꯕꯨ ꯏꯔꯥꯟꯒꯤ ꯅ꯭ꯌꯨꯀ꯭ꯂꯤꯌꯔ ꯅꯠꯇꯦ, ꯏꯔꯥꯟꯒꯤ ꯃꯤꯁꯥꯏꯜ ꯄ꯭ꯔꯣꯒ꯭ꯔꯥꯝꯁꯦ ꯑꯁꯤ ꯕꯟ ꯇꯧꯕ, ꯏꯔꯥꯟꯒꯤ ꯃꯤꯁꯥꯏꯜ ꯔꯦꯟꯖꯁꯦ ꯃꯁꯤ ꯗꯥꯎꯟ ꯇꯧꯕ꯫ ꯑꯗꯨꯗꯤ ꯑꯃꯦꯔꯤꯀꯥ ꯑꯗꯨ ꯍꯥꯏꯕꯅꯤꯅ ꯀꯩꯅꯣꯅ ꯆꯠꯂꯨꯔꯤꯗꯣ, ꯅꯦꯇꯟꯌꯥꯍꯨꯅ ꯆꯠꯂꯨꯔꯤꯗꯣ ꯑꯗꯨꯒꯤꯅꯤ ꯆꯠꯂꯨꯔꯤꯗꯣ, ꯗꯣꯅꯥꯜꯗ ꯇ꯭ꯔꯝꯞ ꯐꯪꯅꯕ ꯆꯠꯂꯨꯔꯤꯗꯣ ꯑꯗꯨꯒꯤꯅꯤ꯫ ꯃꯗꯨꯗ ꯑꯦꯇꯦꯛ ꯇꯧꯔꯣ ꯑꯃꯁꯨꯡ ꯏꯔꯥꯟꯒꯤ ꯃꯤꯁꯥꯏꯜ ꯄ꯭ꯔꯣꯒ꯭ꯔꯥꯝꯗꯣ ꯋꯥꯔꯤ ꯁꯥꯟꯅꯧ ꯍꯥꯏꯅ ꯑꯗꯨꯒꯨꯝꯕ ꯋꯥꯐꯝꯗꯨ ꯄꯨꯔꯒ ꯆꯠꯄꯅꯦꯕ꯫ ꯆꯠꯄꯁꯤꯗ ꯗꯣꯅꯥꯜꯗ ꯇ꯭ꯔꯝꯞꯅ ꯁꯥꯐ ꯏꯟꯀꯥꯔ ꯇꯧꯔꯛꯈ꯭ꯔꯦ, ꯋꯥꯔꯤ ꯁꯥꯟꯅꯗ꯭ꯔꯤ ꯐꯥꯎꯕꯗ ꯅꯪ ꯍꯔꯀꯠ ꯑꯃ ꯐꯥꯎ ꯇꯧꯒꯅꯨ ꯍꯥꯏꯅ꯫ ꯑꯗꯣ ꯉꯁꯤꯗꯤ ꯚꯤꯗꯤꯑꯣ ꯈꯔ ꯑꯃꯁꯨ ꯊꯣꯛꯂꯛꯑꯦ, ꯏꯔꯥꯟꯒꯤ ꯖꯃꯤꯟ ꯃꯅꯨꯡꯗ ꯀꯌꯥꯝ ꯂꯩꯕꯅꯣ, ꯑꯩꯈꯣꯏꯒꯤ ꯇꯔꯅꯦꯜ, ꯃꯈꯣꯏꯒꯤ ꯃꯤꯁꯥꯏꯜ ꯇꯔꯅꯦꯜ ꯃꯈꯩ, ꯃꯗꯩ ꯃꯤꯁꯥꯏꯜ ꯁꯤꯇꯤ ꯃꯈꯩꯗꯣ ꯂꯣꯏꯅ ꯎꯍꯜꯂꯛꯑꯕꯅꯤ ꯉꯁꯤꯗꯤ ꯀꯥꯕꯛ ꯑꯃ ꯏꯔꯥꯟꯒꯤ ꯇꯔꯞꯇꯩ꯫ ꯑꯗꯨꯒꯨꯝꯕ ꯌꯦꯡꯉꯨ, ꯁꯤꯗ ꯌꯥꯝꯅ ꯏꯝꯄꯣꯔꯇꯦꯟ ꯍꯥꯏꯕꯕꯨ ꯏꯔꯥꯟꯒꯤꯁꯨ, ꯆꯩꯅꯥꯒꯤꯁꯨ ꯑꯂꯣꯏꯕ ꯈꯣꯡꯐꯝꯅꯤ, ꯔꯁꯤꯌꯥꯒꯤꯁꯨ ꯑꯂꯣꯏꯕ ꯈꯣꯡꯐꯝꯅꯤ꯫ ꯔꯁꯤꯌꯥꯅ ꯍꯧꯖꯤꯛ ꯑꯃꯨꯛꯀ ꯊꯥꯎꯒꯤ ꯑꯩꯈꯣꯏꯒꯤ ꯀꯨꯍꯥ ꯍꯥꯏꯕ ꯇꯥꯔꯦꯀꯣ, ꯀꯨꯍꯥ ꯇꯔꯦꯠ ꯑꯃꯁꯨ ꯏꯔꯥꯟꯒ ꯃꯥꯟꯅꯔꯒ ꯍꯧꯖꯤꯛ ꯏꯔꯥꯟ ꯃꯅꯨꯡꯗ ꯌꯥꯝꯅ ꯆꯥꯎꯅ ꯑꯞꯒ꯭ꯔꯦꯗ ꯇꯧꯕꯒꯤ ꯔꯁꯤꯌꯥꯒꯤ ꯇꯔꯞꯇ ꯏꯔꯥꯟꯗꯒꯤ ꯊꯥꯎ ꯂꯩꯕ ꯁꯨꯞꯂꯦꯞ ꯂꯦꯞꯇꯦ, ꯑꯃꯁꯨꯡ ꯆꯩꯅꯥꯒꯤ ꯇꯔꯞꯇ꯫ ꯀꯔꯤꯒꯤ ꯍꯥꯏꯕꯗꯤ ꯕꯤꯖꯤꯅꯦꯁꯅꯤ ꯁꯤ꯫ ꯏꯔꯥꯟꯅ ꯍꯧꯖꯤꯛ ꯊꯥꯎ ꯄꯤꯔꯤꯁꯤ ꯔꯁꯤꯌꯥ ꯑꯃꯁꯨꯡ ꯆꯩꯅꯥꯗ ꯌꯥꯝꯅ ꯍꯣꯡꯅ ꯄꯤꯔꯤꯁꯦ꯫ ꯃꯁꯤꯗ ꯑꯩꯈꯣꯏꯒꯤ ꯗꯦꯁꯁꯤꯅ ꯆꯥꯛ ꯆꯥꯍꯧꯗꯕꯗꯒꯤ ꯍꯧꯖꯤꯛ ꯑꯃꯦꯔꯤꯀꯥꯒꯤ ꯇꯔꯞꯇꯒꯤ ꯄ꯭ꯔꯦꯁꯥꯔ ꯂꯥꯛꯄꯗꯒꯤ ꯃꯄꯥꯟꯗꯒꯤ ꯊꯥꯎ ꯂꯧꯒꯗꯧꯔꯤꯕꯅꯤ꯫ ꯏꯔꯥꯟꯒ ꯌꯥꯝ ꯐꯖꯅ ꯑꯩꯈꯣꯏꯒ ꯀꯔꯕꯥꯔ ꯇꯧꯅꯔꯝꯃꯤ, ꯏꯟꯗꯤꯌꯥꯒ꯫ ꯌꯥꯝꯅ ꯍꯣꯡꯅ ꯊꯥꯎ, ꯌꯥꯝꯅ ꯁꯨꯊꯤꯅ ꯍꯣꯡꯅ ꯏꯔꯥꯟꯅ ꯄꯤꯔꯝꯃꯤꯕꯅꯤ꯫ ꯑꯗꯨ ꯑꯃꯦꯔꯤꯀꯥꯒꯨꯝꯕꯒꯤ ꯄ꯭ꯔꯦꯁꯥꯔꯗ ꯑꯁꯨꯛ ꯆꯥꯎꯔꯕ ꯅ꯭ꯌꯨꯀ꯭ꯂꯤꯌꯔ ꯂꯩꯕ ꯀꯟꯇ꯭ꯔꯤ ꯏꯟꯗꯤꯌꯥ ꯑꯩꯈꯣꯏꯒꯤ ꯏꯔꯥꯟꯗ ꯅ꯭ꯌꯨꯀ꯭ꯂꯤꯌꯔꯁꯨ ꯂꯩꯇ꯭ꯔꯤꯕ, ꯑꯣꯟꯂꯤ ꯃꯤꯁꯥꯏꯜ, ꯑꯗꯨꯁꯨ ꯔꯦꯟꯖ ꯍꯥꯏꯔꯦ 2000 ꯀꯤꯂꯣꯃꯤꯇꯔ ꯑꯃ, 8000 ꯀ꯭ꯔꯥꯛꯇꯨ ꯀꯨꯅꯣ ꯑꯩꯈꯣꯏꯒꯤ ꯀꯩꯅꯣꯝ ꯑꯣꯏꯕ, ꯀꯟꯐꯥꯔꯝ ꯑꯣꯏꯕ ꯅꯠꯇꯕ, ꯑꯣꯟꯂꯤ 2000 ꯀꯤꯂꯣꯃꯤꯇꯔ ꯈꯛꯇ, ꯑꯩꯈꯣꯏ ꯏꯟꯗꯤꯌꯥꯗ 8000, 10,000 ꯀꯤꯂꯣꯃꯤꯇꯔ ꯐꯥꯎꯕ ꯔꯦꯟꯖꯀꯤ ꯃꯤꯁꯥꯏꯜ ꯂꯩꯔꯒ ꯑꯃꯦꯔꯤꯀꯥꯒꯨꯝꯕ ꯍꯨꯏ ꯑꯃꯅ, ꯑꯁꯇꯒꯐꯤꯔꯨꯜꯂꯥꯍ, ꯍꯥꯏꯕ ꯌꯥꯏ ꯃꯈꯣꯏꯕꯨꯗꯤ, ꯀꯩꯁꯨ ꯀꯥꯏꯗꯦ꯫ ꯃꯈꯣꯏꯒꯨꯝꯕ ꯑꯃꯅ ꯀꯨꯜꯂꯨ ꯍꯥꯏꯔꯒ ꯑꯗꯨꯔꯩ ꯂꯧꯒꯅꯨ, ꯑꯗꯨꯔꯩ ꯂꯧ, ꯑꯗꯨꯔꯩ ꯂꯧꯒꯅꯨ, ꯑꯗꯨꯔꯩ ꯂꯧ ꯍꯥꯏꯔꯒ ꯆꯠꯂꯤꯕ ꯀꯟꯇ꯭ꯔꯤꯅꯤ ꯑꯩꯒꯤ ꯗꯦꯁ ꯍꯥꯏ꯫ ꯌꯦꯡꯈ꯭ꯔꯣ ꯑꯗꯨ ꯑꯣꯏꯔꯗꯤ꯫ ꯑꯗꯨꯒ ꯏꯔꯥꯟ, ꯑꯁꯨꯛꯇ ꯄꯤꯛꯈ꯭ꯔꯕ ꯏꯔꯥꯟ, ꯑꯗꯨꯁꯨ ꯀꯔꯤꯝꯇ ꯄꯋꯥꯔ ꯂꯩꯈꯤꯗ꯭ꯔꯕ, ꯑꯣꯟꯂꯤ ꯃꯤꯁꯥꯏꯜ ꯑꯃꯁꯨꯡ ꯗ꯭ꯔꯣꯟ ꯈꯛꯇ꯫ ꯃꯤꯁꯥꯏꯜ ꯔꯦꯟꯖꯇꯨꯁꯨ 2000꯫ ꯑꯗꯨꯒ ꯏꯔꯥꯟ ꯑꯃ, ꯑꯃꯦꯔꯤꯀꯥ ꯑꯃꯁꯨꯡ ꯏꯖꯔꯥꯌꯦꯜꯒ ꯃꯨꯛꯅꯗꯅ ꯍꯧꯖꯤꯛ ꯐꯥꯎ ꯂꯩꯔꯤꯕꯅꯤ꯫ ꯋꯥꯂꯩꯀꯨꯝ ꯑꯁꯂꯥꯝ꯫ ꯍꯧꯖꯤꯛ ꯐꯥꯎ ꯃꯨꯛꯅꯗꯅ ꯂꯩꯔꯤꯕꯅꯤ꯫ ꯗꯤꯜꯗꯨ ꯌꯥꯔꯣꯏ ꯍꯥꯏꯅ ꯅ꯭ꯌꯨꯀ꯭ꯂꯤꯌꯔ ꯄ꯭ꯔꯣꯒ꯭ꯔꯥꯝꯗ ꯋꯥꯔꯤ ꯁꯥꯟꯅꯕ ꯌꯥꯅꯤ, ꯑꯗꯨꯒ ꯃꯤꯁꯥꯏꯜ ꯄ꯭ꯔꯣꯒ꯭ꯔꯥꯝ ꯔꯦꯗ ꯂꯥꯏꯟꯅꯤ ꯍꯥꯏꯅ ꯍꯥꯏꯗꯅ ꯍꯧꯖꯤꯛ ꯐꯥꯎ ꯃꯨꯛꯇꯅ ꯂꯩꯔꯤꯕꯅꯤ꯫ ꯌꯦꯡꯈ꯭ꯔꯣ꯫ ꯑꯗꯣ ꯍꯧꯖꯤꯛ ꯑꯩ ꯋꯥꯔꯤ ꯑꯃ ꯍꯥꯏꯔꯒꯦ꯫ ꯏꯟꯗꯤꯌꯥꯅ ꯍꯧꯖꯤꯛ, ꯏꯟꯗꯤꯌꯥꯒ ꯆꯩꯅꯥꯒꯗꯤ ꯅꯨꯃꯤꯠ ꯆꯨꯞꯄ ꯕꯣꯔꯗꯔꯁꯤꯗ ꯏꯟꯊꯣꯛ ꯏꯟꯁꯤꯟ, ꯀꯥꯎꯊꯣꯛ ꯀꯥꯎꯁꯤꯟ ꯇꯧꯅꯔꯤꯕꯅꯤꯗꯣ, ꯃꯌꯥꯝ ꯈꯪꯉꯤꯗꯨꯅꯤ꯫ ꯏꯟꯗꯤꯌꯥꯒꯤ ꯕꯣꯔꯗꯔꯒꯤ ꯃꯥꯏꯀꯩ ꯃꯔꯤꯁꯤꯗ ꯆꯩꯅꯥꯒꯤ ꯇꯔꯞꯇꯒꯤ ꯌꯨꯝ ꯁꯥꯖꯜꯕ, ꯑꯃ ꯁꯥꯖꯜꯕ, ꯑꯇꯥ ꯁꯥꯖꯜꯕ ꯂꯣꯏꯅꯃꯛ ꯇꯧꯔꯤꯕꯅꯦꯕ꯫ ꯍꯧꯖꯤꯛ ꯒꯨꯔꯨꯡ ꯍꯥꯏꯅ ꯏꯟꯗꯤꯌꯥ ꯑꯃꯁꯨꯡ ꯆꯩꯅꯥ ꯑꯁꯤ ꯂꯥꯟꯁꯤ ꯇꯧꯅꯔꯦ ꯍꯥꯏꯅ ꯈꯜꯂꯣ꯫ ꯔꯁꯤꯌꯥꯅ ꯃꯇꯦꯡ ꯇꯧꯔꯛꯈꯤꯅꯤꯔꯥ? ꯔꯁꯤꯌꯥꯅ ꯃꯇꯦꯡ ꯇꯧꯔꯛꯈꯤꯅꯤꯔꯣ? ꯏꯖꯔꯥꯌꯦꯜꯗꯤ ꯍꯌꯦꯡ ꯆꯩꯅꯥꯒ ꯑꯝꯇ ꯑꯣꯏꯈꯤꯅꯤ꯫ ꯏꯖꯔꯥꯌꯦꯜꯗꯤ ꯍꯧꯖꯤꯛ ꯃꯥꯗꯤ ꯘꯥꯇꯥꯗꯅꯕ ꯃꯥꯅ ꯂꯩꯔꯤꯁꯦ꯫ ꯏꯔꯥꯟꯅ 12 ꯗꯦꯖ ꯋꯥꯔꯁꯤꯗ ꯏꯖꯔꯥꯌꯦꯜꯒꯤ ꯃꯤꯂꯤꯌꯟ, ꯇ꯭ꯔꯤꯂꯤꯌꯟꯒꯤ ꯅꯨꯛꯁꯥꯟ ꯇꯧꯔꯝꯃꯕꯅꯦꯕ ꯅꯨꯃꯤꯠ 12ꯅꯤꯒꯤ ꯋꯥꯔꯁꯤꯗ꯫ ꯃꯈꯣꯏꯒꯤ ꯍꯣꯁꯄꯤꯇꯥꯜ, ꯃꯥꯏꯀ꯭ꯔꯣꯁꯣꯐ ꯑꯣꯐꯤꯁ, ꯃꯗꯩꯗꯤ ꯃꯈꯣꯏꯒꯤ IDFꯀꯤ, ꯃꯗꯩꯗꯤ ꯃꯨꯁꯥꯗꯀꯤ ꯑꯣꯐꯤꯁ ꯇꯣꯐꯤꯁ ꯂꯣꯏꯅ ꯗꯤꯁꯇ꯭ꯔꯣꯏ ꯇꯧꯔꯝꯃꯕꯅꯦꯕ꯫ ꯑꯗꯨ ꯍꯧꯖꯤꯛ ꯏꯟꯗꯤꯌꯥ ꯑꯃꯁꯨꯡ ꯆꯩꯅꯥꯁꯤ ꯂꯥꯟ ꯇꯧꯅꯔꯦ ꯍꯥꯏꯕ ꯀꯥꯟꯗ ꯔꯁꯤꯌꯥꯅꯁꯨ ꯃꯇꯦꯡ ꯇꯧꯔꯛꯑꯔꯣꯏ, ꯑꯃꯦꯔꯤꯀꯥꯅꯁꯨ ꯃꯇꯦꯡ ꯇꯧꯔꯛꯑꯔꯣꯏ, ꯀꯅꯥꯝꯇꯅ ꯃꯇꯦꯡ ꯇꯧꯔꯛꯑꯔꯣꯏ꯫ ꯄꯣꯞꯄꯁꯤ ꯀꯅꯥ ꯇꯥꯅꯤ? ꯑꯩꯈꯣꯏ ꯄꯣꯞꯀꯗꯧꯔꯤꯕꯅꯦꯕ꯫ ꯑꯃꯦꯔꯤꯀꯥꯒꯤ ꯋꯥ ꯌꯥꯕꯅ꯫ ꯑꯗꯨ ꯑꯃꯦꯔꯤꯀꯥꯅ ꯈꯜꯂꯤꯁꯤꯅ ꯃꯥꯏ ꯃꯃꯥꯡꯗ ꯀꯅꯥꯁꯨ ꯂꯩꯇꯦ, ꯃꯥꯅ ꯍꯥꯏꯕꯒꯤ ꯌꯥꯅꯤ, ꯃꯥꯅ ꯀꯨꯜꯂꯨ ꯍꯥꯏꯕ ꯀꯨꯜꯒꯅꯤ ꯍꯥꯏꯅ ꯏꯔꯥꯟꯁꯤꯕꯨ ꯙꯝꯀꯤ ꯇꯧꯔꯅꯤ ꯍꯥꯏꯅ ꯃꯈꯣꯏꯒꯤ USS Abraham Lincoln, ꯑꯗꯩꯗꯤ ꯑꯃꯅꯕꯨ ꯀꯩꯅꯣꯝ ꯐꯣꯔꯠ ꯍꯥꯏ, ꯑꯗꯨ ꯀꯔꯥꯛꯇꯨ ꯄꯨꯔꯛꯇꯅ, ꯃꯥꯗ꯭ꯔꯦ ꯗꯤꯁꯇ꯭ꯔꯣꯌꯔ ꯀꯔꯥꯛꯇꯨ ꯄꯨꯔꯛꯇꯅ, ꯏꯔꯥꯟꯒꯤ ꯃꯃꯥꯡꯁꯤꯗ ꯅꯥꯆꯤꯗꯅ, ꯐꯝꯍꯟꯗꯅ, ꯃꯥꯗ꯭ꯔꯩꯗꯤ ꯌꯦꯡꯍꯟꯗꯅ, ꯃꯥꯗ꯭ꯔꯩ ꯖꯦꯠꯀꯥꯁꯦ ꯄꯥꯏꯈꯠꯇꯅ, ꯃꯥꯗ꯭ꯔꯩꯗꯤ ꯗ꯭ꯔꯤꯜ ꯂꯥꯡ ꯇꯧꯗꯅ ꯏꯔꯥꯟꯁꯤꯕꯨ ꯀꯤꯍꯜ ꯈꯪꯍꯟꯗꯅ ꯌꯥꯍꯜꯒꯅꯤ ꯁꯤꯅ꯫ ꯃꯥꯗꯣ ꯏꯔꯥꯟꯅ ꯃꯈꯣꯏꯒꯤ ꯑꯣꯀꯥꯠ ꯑꯃꯁꯨꯡ ꯃꯈꯣꯏꯒꯤ ꯑꯁꯂꯤꯌꯠꯇꯣ ꯈꯪꯉꯦꯕ꯫ ꯍꯧꯖꯤꯛꯀꯤ ꯃꯥꯒꯤ ꯑꯦꯕ꯭ꯔꯥꯍꯥꯝ ꯂꯤꯡꯀꯣꯟ, ꯃꯥꯗ꯭ꯔꯩꯗꯤ ꯃꯥꯒꯤ ꯗꯤꯁꯇ꯭ꯔꯣꯌꯔ, ꯃꯥꯗ꯭ꯔꯩꯗꯤ ꯃꯥꯒꯤ ꯑꯃ ꯑꯃꯗꯨ ꯏꯔꯥꯟꯒꯤ 2000 ꯀꯤꯂꯣꯃꯤꯇꯔ ꯁꯥꯜꯕ ꯃꯈꯣꯏꯒꯤ ꯃꯤꯁꯥꯏꯜꯗꯨꯒꯤ ꯔꯦꯟꯖꯇꯅꯦꯕ꯫ ꯑꯗꯨꯗꯅꯤ ꯏꯔꯥꯟꯒꯤ ꯁꯨꯄ꯭ꯔꯤꯝ ꯂꯤꯗꯔꯅ ꯍꯥꯏꯗꯣ, ꯑꯃꯦꯔꯤꯀꯥꯒꯤ ꯇꯔꯞꯇꯒꯤ ꯄꯨꯔꯛꯏꯕ ꯏꯌꯥꯔꯀ꯭ꯔꯥꯐꯁꯤ ꯌꯥꯝꯅ ꯈꯇꯔꯅꯥꯛꯅꯤ꯫ ꯑꯗꯨꯃꯛꯄꯨ ꯈꯇꯔꯅꯥꯛ ꯍꯥꯏꯕꯨ ꯂꯨꯞꯍꯟꯅꯅꯤꯡꯉꯥꯏ ꯑꯔꯣ ꯈꯇꯔꯅꯥꯛ ꯌꯥꯛꯑꯣꯟꯗ ꯂꯩ ꯍꯥꯏꯅ, ꯑꯗꯨꯒꯤ ꯈꯨꯠꯂꯥꯏ ꯂꯩ ꯍꯥꯏꯅ ꯃꯌꯥꯝ ꯃꯃꯥꯡꯗ ꯚꯥꯁꯣꯟ ꯇꯧꯔꯝꯃꯤ꯫ ꯃꯥꯅ ꯄꯨꯔꯛꯏꯕ ꯏꯌꯥꯔꯀ꯭ꯔꯥꯐ ꯑꯁꯤ ꯋꯥꯔꯜꯒꯤ ꯂꯣꯏꯅꯃꯛꯇ ꯍꯦꯟꯅ ꯈꯇꯔꯅꯥꯛ ꯄꯣꯠꯅꯤ꯫ ꯑꯗꯨꯃꯛꯄꯨ ꯑꯍꯩꯒꯨꯝꯕ ꯈꯇꯔꯅꯥꯛ ꯄꯣꯠꯇꯨꯕꯨ ꯂꯨꯞꯍꯟꯅꯤꯡꯉꯥꯏ ꯌꯥꯛꯑꯣꯟꯗ ꯈꯨꯠꯂꯥꯏ ꯂꯩ ꯍꯥꯏꯅ꯫ ꯌꯦꯡꯈ꯭ꯔꯣ ꯑꯗꯨ ꯑꯣꯏꯔꯗꯤ꯫ ꯑꯇꯩ ꯃꯤ ꯑꯣꯏꯔꯗꯤ 10ꯔꯛ ꯁꯖꯗꯥ ꯇꯥꯈ꯭ꯔꯅꯤ ꯑꯃꯦꯔꯤꯀꯥ ꯃꯃꯥꯡꯗ, 20ꯂꯛ ꯁꯖꯗꯥ ꯇꯥꯈ꯭ꯔꯅꯤ ꯏꯖꯔꯥꯌꯦꯜꯒꯤ ꯃꯃꯥꯡꯗ꯫ ꯑꯗꯨꯕꯨ ꯏꯔꯥꯟ ꯍꯧꯖꯤꯛ ꯐꯥꯎꯕ ꯃꯇꯨꯡꯗ ꯌꯥꯝ ꯁꯥꯊꯤꯅ ꯔꯁꯤꯌꯥ ꯍꯧꯖꯤꯛ ꯑꯣꯄꯦꯟꯗ ꯏꯔꯥꯟꯒꯤ ꯁꯞꯄꯣꯔꯠꯅꯤ, ꯆꯩꯅꯥ ꯑꯣꯄꯦꯟꯗ ꯏꯔꯥꯟꯒꯤ ꯁꯞꯄꯣꯔꯠꯅꯤ꯫ ꯁꯞꯄꯣꯔꯠ ꯑꯣꯏꯗꯨꯅꯕꯨ ꯍꯧꯖꯤꯛ ꯃꯈꯣꯏꯒꯤ ꯑꯦꯕ꯭ꯔꯥꯍꯥꯝ ꯂꯤꯡꯀꯣꯟ ꯔꯦꯗ ꯁꯤ, ꯔꯦꯗ ꯁꯤ ꯅꯠꯇꯦ, ꯑꯔꯦꯕꯤꯌꯟ ꯁꯤ ꯑꯃꯁꯨꯡ ꯄꯥꯔꯁꯤꯌꯟ ꯒꯜꯐ ꯑꯁꯤꯗ ꯗ꯭ꯔꯤꯜ ꯇꯧꯒꯗꯧꯔꯤꯕꯅꯤ꯫ ꯑꯗꯨꯁꯨ ꯑꯣꯔꯤꯖꯤꯅꯦꯜ ꯈꯨꯠꯁꯨ ꯈꯨꯠꯂꯥꯏ ꯃꯔꯨ ꯃꯇꯥꯡꯒ ꯑꯦꯕ꯭ꯔꯥꯍꯥꯝ ꯂꯤꯡꯀꯣꯟꯒꯤ ꯃꯅꯥꯛꯇ꯫ ꯀꯔꯤ ꯍꯥꯏꯔꯤꯕꯅꯣ ꯑꯗꯣ? ꯑꯩ ꯂꯩ ꯍꯥꯏꯔꯤꯕꯅꯦꯕ ꯔꯁꯤꯌꯥꯅ꯫ ꯑꯩ ꯂꯩ, ꯁꯤꯒꯤ ꯔꯤꯖꯟꯁꯤꯗ ꯑꯩ ꯂꯩ ꯁꯤꯅꯦꯕ꯫ ꯑꯩ ꯂꯩ ꯍꯥꯏꯕꯗꯨ ꯎꯍꯜꯂꯤꯕꯅꯦꯕ ꯑꯃꯦꯔꯤꯀꯥꯕꯨ꯫ ꯁꯤ ꯃꯅꯨꯡꯒꯤ ꯄꯣꯂꯤꯇꯤꯛꯁꯅꯦꯕ ꯕ꯭ꯔꯣ ꯃꯌꯥꯝ꯫ ꯆꯩꯅꯥꯅꯁꯨ ꯎꯍꯜꯂꯤꯗꯨ, ꯆꯩꯅꯥꯅꯁꯨ ꯏꯔꯥꯟꯕꯨ ꯁꯞꯄꯣꯔꯠ ꯇꯧꯗꯅ ꯈꯨꯠꯁꯨ ꯈꯨꯠꯂꯥꯏ ꯀꯔꯥ ꯏꯔꯥꯟꯗ ꯄꯤꯔꯤꯗꯨ ꯀꯔꯤꯒꯤꯅꯣ? ꯑꯩ ꯏꯔꯥꯟꯒꯤ ꯃꯇꯨꯡꯗ ꯂꯩ ꯍꯥꯏꯕꯗꯨ ꯑꯃꯦꯔꯤꯀꯥꯕꯨ ꯌꯦꯡꯍꯜꯂꯤꯕꯅꯦ꯫ ꯑꯃꯦꯔꯤꯀꯥ ꯅꯪꯒꯤ ꯅꯅꯤꯡ ꯅꯈꯥ ꯇꯧꯕꯗꯣ ꯍꯧꯖꯤꯛ ꯌꯥꯔꯔꯣꯏ ꯁꯤꯅꯦꯕ꯫ ꯅꯪꯅ ꯅꯅꯤꯡ ꯅꯈꯥ ꯇꯧꯗꯅ ꯃꯤꯗꯜ ꯏꯁꯁꯤꯗ ꯂꯦꯕꯅꯟ ꯑꯣꯏꯒꯦꯔꯥ, ꯒꯥꯖꯥ ꯑꯣꯏꯒꯦꯔꯥ, ꯁꯣꯝꯗꯅꯕꯨ ꯁꯤꯔꯤꯌꯥ ꯑꯣꯏꯒꯦꯔꯥ, ꯂꯤꯕꯤꯌꯥ ꯑꯣꯏꯒꯦꯔꯥ, ꯏꯔꯥꯛ ꯑꯣꯏꯒꯦꯔꯥ, ꯅꯪꯅ ꯅꯅꯤꯡ ꯅꯈꯥ ꯇꯧꯕꯗꯣ ꯃꯤꯗꯜ ꯏꯁꯁꯤꯗ ꯌꯥꯔꯔꯣꯏ ꯁꯤꯅꯦꯕ ꯍꯥꯏꯔꯤꯁꯦ꯫ ꯔꯁꯤꯌꯥ ꯑꯃꯁꯨꯡ ꯆꯩꯅꯥꯅ ꯍꯥꯏꯔꯤꯁꯦ꯫ ꯔꯁꯤꯌꯥ ꯑꯃꯁꯨꯡ ꯆꯩꯅꯥꯒꯤ ꯇꯔꯞꯇꯒꯤ ꯗꯤꯁꯇ꯭ꯔꯣꯌꯔꯅꯆꯤꯡꯕ ꯃꯈꯣꯏꯒꯤ ꯖꯪꯒꯦ ꯖꯍꯥꯖ ꯃꯑꯣꯡ ꯃꯑꯣꯡꯒꯤ ꯏꯔꯥꯟ ꯇꯝꯅ ꯂꯥꯛꯈ꯭ꯔꯕꯅꯦꯕ꯫ ꯑꯁꯤꯗ ꯍꯥꯏꯔꯤꯁꯤ ꯌꯥꯔꯣꯏ ꯁꯤꯅꯦꯕ꯫ ꯅꯪꯒꯤ ꯅꯅꯤꯡ ꯅꯈꯥꯗꯨ ꯁꯤꯗ ꯑꯃꯦꯔꯤꯀꯥ ꯅꯪꯒꯤ ꯅꯅꯤꯡ ꯅꯈꯥꯗꯨ ꯌꯥꯔꯣꯏ ꯁꯤꯅꯤ꯫ ꯑꯁꯤ ꯎꯕꯗꯅꯦꯕ ꯍꯧꯖꯤꯛ ꯗꯣꯅꯥꯜꯗ ꯇ꯭ꯔꯝꯞꯁꯦ ꯃꯅꯤꯡ ꯁꯨꯍꯟꯕ ꯉꯝꯗ ꯃꯌꯥꯝꯒꯤ ꯃꯃꯥꯡꯗꯗꯤ ꯃꯥ ꯄꯨꯗꯨꯅ ꯂꯥꯛꯂꯦ, ꯑꯗꯣ ꯄꯨꯡ ꯂꯥꯡꯊꯤꯟꯗꯅ ꯇꯧꯔꯨꯔꯅꯤ, ꯏꯔꯥꯟꯕꯨ ꯅꯩꯊꯣꯛꯎꯔꯅꯤ ꯍꯥꯏꯅ꯫ ꯃꯗꯨꯗꯩ ꯆꯪꯁꯤꯜꯂꯛꯑꯒ ꯁꯣꯝꯗ ꯀꯩꯒꯨꯝꯅ ꯂꯦꯞꯇꯨꯅ ꯂꯩꯔꯝꯂꯦ ꯏꯔꯥꯟꯒꯤ ꯇꯔꯞꯇꯒꯤ꯫ ꯃꯇꯨꯡꯗ ꯆꯩꯅꯥ, ꯔꯁꯤꯌꯥꯅ ꯐꯨꯜ ꯁꯞꯄꯣꯔꯠ ꯇꯧꯗꯅ, ꯑꯁꯤꯗ ꯗꯣꯅꯥꯜꯗ ꯇ꯭ꯔꯝꯞꯁꯦ ꯃꯊꯣꯡ ꯃꯔꯝ ꯅꯥꯏꯗ꯭ꯔꯦ, ꯃꯀꯣꯛ ꯌꯥꯗ꯭ꯔꯥ꯫ ꯅꯦꯇꯟꯌꯥꯍꯨꯗꯤ ꯍꯤꯞꯈ꯭ꯔꯕꯅꯤ ꯍꯤꯞꯐꯝꯗ, ꯈꯪꯕ꯭ꯔꯥ ꯄꯥꯎ ꯑꯁꯤꯗꯤ? ꯕ꯭ꯂꯗ ꯀꯦꯟꯁꯔꯅꯦ꯫ ꯁꯤꯈ꯭ꯔꯅꯤ ꯈꯔꯅꯤ ꯃꯇꯨꯡꯗ꯫ ꯁꯤꯈ꯭ꯔꯅꯤ꯫ ꯃꯥꯅ ꯑꯁꯨꯛ ꯌꯥꯝꯅ ꯒꯖꯥꯗ ꯑꯉꯥꯡ ꯃꯤ 20,000ꯒꯤ ꯃꯊꯛꯇꯅꯤ ꯑꯄꯤꯛ ꯑꯄꯤꯛꯄ ꯃꯥꯅ ꯁꯍꯤꯗ ꯇꯧꯊꯣꯛꯈ꯭ꯔꯤꯕ꯫ ꯕꯦꯀꯁꯨꯔ꯫ ꯑꯗꯨꯁꯨ ꯍꯃꯥꯁꯀꯤ ꯃꯤ 20,000-30,000ꯒꯤꯗꯃꯛꯇ꯫ ꯃꯤ 70,000ꯒꯤ ꯃꯊꯛꯇ ꯃꯥꯅ ꯁꯍꯤꯗ ꯇꯧꯊꯣꯛꯈ꯭ꯔꯤꯕꯅꯤ꯫ ꯀꯗꯥꯏꯗꯅꯣ ꯃꯥꯏ ꯃꯤꯅꯨꯡꯁꯤꯁꯦ ꯍꯥꯏꯕꯤꯔꯛꯂꯣ ꯃꯌꯥꯝ꯫ ꯑꯗꯨꯒ ꯍꯃꯥꯁꯀꯤ ꯃꯤ 20,000-30,000ꯗꯨ ꯐꯥꯎꯗꯒꯤ ꯃꯈꯨꯠꯇꯒꯤ ꯃꯤ ꯑꯃ ꯍꯤꯡꯅ ꯂꯧꯊꯣꯛꯈꯤꯕ ꯉꯝꯗꯦ ꯃꯥꯒꯤ ꯍꯣꯁꯇꯦꯖꯦꯁ ꯃꯈꯩꯗꯣ꯫ ꯑꯗꯨꯒ ꯑꯩꯈꯣꯏꯒꯤ ꯏꯟꯗꯤꯌꯥꯒꯤ ꯃꯨꯔꯈ ꯑꯟꯚꯛꯇ ꯃꯈꯩꯅ ꯏꯖꯔꯥꯌꯦꯜ, ꯏꯖꯔꯥꯌꯦꯜ ꯍꯥꯏꯅ ꯂꯥꯎꯈ꯭ꯔꯤꯕꯅꯤ꯫ ꯒꯙꯥ ꯖꯥꯍꯤꯜ ꯃꯈꯩꯅ꯫ ꯌꯦꯡꯈ꯭ꯔꯣ꯫ ꯖꯥꯍꯤꯜ ꯃꯈꯩꯅ ꯍꯥꯏꯒꯦꯅꯦ, ꯖꯥꯍꯤꯜ ꯍꯥꯏꯒꯦꯅꯦ꯫ ꯀꯗꯥꯏꯅꯦ ꯏꯖꯔꯥꯌꯦꯜꯒꯤ ꯄꯋꯥꯔꯗꯣ? ꯍꯃꯥꯁꯀ ꯆꯍꯤ 2-3 ꯂꯥꯟ ꯇꯧꯅꯕꯗ ꯃꯤ ꯑꯃ ꯍꯤꯡꯅ ꯂꯧꯊꯣꯛꯄ ꯉꯝꯈꯤꯗꯦ꯫ ꯑꯗꯨꯒ ꯏꯟꯗꯤꯌꯥꯒꯤ ꯄꯨꯖꯥ ꯇꯧꯈ꯭ꯔꯤꯕꯅꯤꯅꯦ ꯅꯦꯇꯟꯌꯥꯍꯨꯒꯤ, ꯃꯥꯗ꯭ꯔꯦ ꯗꯣꯅꯥꯜꯗ ꯇ꯭ꯔꯝꯞꯀꯤ꯫ ꯑꯃꯦꯔꯤꯀꯥ ꯌꯥꯎꯅ ꯅꯩꯈ꯭ꯔꯤꯕꯅꯤ ꯒꯖꯥꯗ꯫ ꯑꯁꯇꯥ ꯌꯨꯔꯣꯞ, ꯑꯁꯇꯥ ꯅꯦꯇꯣ ꯌꯥꯎꯅ ꯅꯩꯈ꯭ꯔꯤꯕꯅꯤ ꯒꯖꯥꯗ꯫ ꯑꯗꯨꯒꯁꯨ ꯃꯤ ꯑꯃ ꯍꯤꯡꯅ ꯂꯧꯊꯣꯛꯄ ꯉꯝꯈꯤꯗ꯭ꯔꯦ ꯐꯥꯈ꯭ꯔꯤꯕ ꯍꯣꯁꯇꯦꯖꯦꯁ ꯃꯈꯩꯗꯣ꯫ ꯖꯕ ꯇꯛ ꯍꯃꯥꯁꯀꯤ ꯇꯔꯞꯇꯒꯤ ꯗꯤꯜ ꯇꯧꯕꯒꯤ ꯃꯇꯨꯡꯗ ꯄꯨꯊꯣꯔꯛꯑꯒ ꯄꯤꯕ ꯁꯔꯥ꯫ ꯑꯗꯨꯒ ꯑꯟꯚꯛꯇ ꯃꯨꯔꯈ, ꯃꯨꯔꯈ ꯍꯥꯏꯒꯦꯅꯦ, ꯃꯨꯔꯈꯣ ꯍꯥꯏꯒꯦ, ꯃꯨꯔꯈꯣ ꯃꯈꯩꯅ, ꯁꯟꯊꯤ ꯆꯥ ꯃꯈꯩꯅ ꯄꯨꯖꯥ ꯇꯧꯈ꯭ꯔꯤꯕꯅꯤ ꯗꯣꯅꯥꯜꯗ ꯇ꯭ꯔꯝꯞꯀ ꯅꯦꯇꯟꯌꯥꯍꯨꯁꯤꯒ, ꯒꯣꯗꯐꯥꯗꯔꯅꯤ ꯍꯥꯏꯈꯤꯗꯅ꯫ ꯇꯧꯔꯣꯗꯅ ꯏꯔꯥꯟꯗ, ꯌꯦꯡꯉꯒꯦ ꯃꯥꯏ ꯄꯋꯥꯔꯁꯦ꯫ ꯏꯔꯥꯟꯗ ꯇꯧꯔꯣꯕ꯫ ꯁꯞꯄꯣꯔꯠ ꯇꯧꯕꯒꯤ ꯋꯥ ꯅꯠꯇꯦ, ꯏꯔꯥꯟ ꯑꯃꯁꯨꯡ ꯀꯨꯅꯣ ꯁꯞꯄꯣꯔꯠ ꯇꯧꯕ ꯅꯠꯇꯦ꯫ ꯉꯁꯥꯏ ꯃꯁꯥ ꯃꯁꯥꯒꯤ ꯋꯥꯉꯥꯡꯗꯣ, ꯙꯝꯀꯤꯗꯣ꯫ ꯏꯖꯔꯥꯌꯦꯜꯅ ꯍꯥꯏꯔꯤ ꯁꯦꯀꯦꯟ ꯑꯃꯇꯅꯦ ꯍꯥꯏꯅ ꯏꯔꯥꯟ ꯂꯣꯏꯁꯤꯜꯂꯨꯔꯣ ꯌꯦꯡꯉꯁꯤꯗꯣꯅ꯫ ꯀꯥꯞꯄꯨꯔꯕ? ꯏꯔꯥꯟꯒꯤ ꯇꯔꯞꯇꯒꯤ 2000 ꯑꯃꯁꯨꯡ 1000 ꯗ꯭ꯔꯣꯟ ꯄꯨꯔꯥ ꯔꯦꯗꯤꯗꯅꯤ꯫ ꯕꯇꯟꯁꯦ ꯁꯨꯝ ꯇꯛ ꯂꯥꯎꯅ ꯅꯝꯒꯅꯤꯕꯇꯅꯤ ꯉꯥꯏꯔꯦ, ꯂꯣꯏꯔꯦ ꯅꯝꯈꯤꯕꯗ꯫ ꯗꯤꯁꯇ꯭ꯔꯣꯌꯔ ꯏꯁꯤꯡ ꯃꯅꯨꯡꯗ, ꯑꯦꯌꯔꯀ꯭ꯔꯥꯐ ꯀꯦꯔꯤꯌꯔ ꯏꯁꯤꯡ ꯃꯅꯨꯡꯗ, ꯁꯕꯃꯔꯤꯟ ꯏꯁꯤꯡ ꯃꯅꯨꯡꯗ, ꯂꯣꯏꯅꯁꯦ꯫ ꯑꯗꯨ ꯂꯥꯟꯁꯤ ꯇꯧꯅꯕ ꯇꯥꯔꯒꯗꯤ ꯏꯔꯥꯟꯒꯤ ꯃꯇꯨꯡꯗ ꯔꯁꯤꯌꯥ, ꯆꯩꯅꯥ ꯂꯩ ꯍꯥꯏꯕꯁꯦ ꯈꯪꯍꯟꯕꯒꯤꯗꯃꯛꯇ ꯍꯧꯖꯤꯛ Strait of Hormuz, Arabian Sea, Persian Gulfꯇ ꯏꯔꯥꯟ ꯑꯃꯁꯨꯡ ꯆꯩꯅꯥ ꯑꯃꯁꯨꯡ ꯔꯁꯤꯌꯥꯒꯤ ꯖꯪꯒꯦ ꯖꯍꯥꯖ ꯂꯥꯛꯇꯅ ꯍꯧꯖꯤꯛ ꯗ꯭ꯔꯤꯜ ꯇꯧꯕꯒꯤ ꯔꯦꯗꯤꯅ꯫ ꯋꯥꯂꯩꯀꯨꯝ ꯑꯁꯂꯥꯝ꯫ ꯑꯦꯁ, ꯌꯥꯝ ꯁꯥꯊꯤꯅ ꯆꯤꯡꯉꯤ, ꯌꯥꯝ ꯁꯥꯊꯤꯅ ꯆꯤꯜꯂꯤ ꯕ꯭ꯔꯣ, ꯌꯥꯝ ꯁꯥꯊꯤꯅ ꯆꯤꯜꯂꯤ꯫ ꯑꯗꯨꯅꯅꯤ ꯑꯩꯅ ꯊꯣꯛꯂꯛꯇ꯭ꯔꯤꯗꯣ ꯂꯥꯏꯚ꯫ ꯌꯥꯝ ꯁꯥꯊꯤꯅ ꯍꯌꯦꯡ ꯐꯥꯎ ꯆꯤꯜꯈꯤꯅꯤ, ꯊꯕꯛꯁꯦ ꯈꯔ ꯆꯤꯜꯈꯤꯅꯤ꯫ ꯈꯖꯨꯔ ꯑꯦꯜꯂꯤ ꯔꯝꯖꯥꯟꯒꯤ ꯁ꯭ꯋꯥꯕ ꯇꯥꯜꯍꯧꯈꯤꯒꯦ꯫ ꯉꯔꯥꯡ ꯑꯍꯤꯡꯁꯨ ꯑꯦꯜꯂꯦ, ꯉꯁꯤꯁꯨ ꯑꯦꯜꯒꯗꯧꯔꯤꯕꯅꯤ꯫ ꯉꯁꯤ ꯂꯣꯏꯔꯣꯅꯤ ꯑꯩ ꯋꯥꯈꯜꯗ꯫ ꯑꯗꯣ ꯁꯤ ꯄꯨꯝꯅꯃꯛꯁꯤ ꯀꯔꯤꯅꯣ ꯍꯥꯏꯕꯗ ꯏꯔꯥꯟꯁꯤꯅ ꯈꯤꯅꯤ, ꯏꯔꯥꯟꯁꯤꯅ ꯍꯧꯔꯨꯕꯁꯨ ꯅꯠꯇꯦ꯫ ꯏꯔꯥꯟꯁꯤꯅ ꯍꯧꯔꯝꯕ, ꯏꯔꯥꯟꯁꯤꯅ ꯂꯥꯜꯂꯝꯕ ꯑꯣꯏꯔꯒꯗꯤ ꯐꯔꯥꯕ ꯑꯩ ꯏꯔꯥꯟꯁꯤꯒꯤ ꯃꯔꯝꯗ ꯉꯥꯡꯉꯔꯣꯏ ꯀꯥꯕ꯫ ꯏꯔꯥꯟꯁꯤ ꯃꯥꯒꯤ ꯃꯥꯏ ꯃꯊꯛꯇ ꯗꯨꯅꯤꯌꯥꯒꯤ ꯇꯦꯛꯁ ꯃꯈꯩ, ꯇꯥꯔꯤꯐ ꯃꯈꯩ ꯂꯒꯥꯏꯗꯅ ꯉꯁꯤ ꯆꯍꯤ 60, 70ꯁꯦ ꯂꯩꯔꯛꯏꯕꯅꯦꯕ꯫ ꯃꯥꯒꯤ ꯑꯗꯨꯝ ꯃꯅꯨꯡꯗ ꯃꯥꯒꯤ ꯃꯤꯁꯥꯏꯜ ꯄ꯭ꯔꯣꯒ꯭ꯔꯥꯝ ꯑꯃ ꯄ꯭ꯔꯣꯒ꯭ꯔꯥꯝ ꯑꯗꯨꯝ ꯃꯥꯒꯤ ꯍꯣꯠꯅꯖꯔꯤꯕꯅꯦꯕ꯫ ꯃꯥꯒꯤ ꯃꯁꯥꯒꯤꯅꯤ, ꯃꯤꯁꯥꯏꯜꯗꯨ ꯃꯥꯏ ꯃꯁꯥꯒꯤꯅꯦꯕ꯫ ꯌꯨꯔꯦꯅꯤꯌꯝ ꯏꯟꯔꯤꯆꯃꯦꯟꯗꯨꯁꯨ ꯃꯁꯥꯒꯤ ꯍꯛꯅꯦꯕ, ꯏꯔꯥꯟꯒꯤ ꯃꯁꯥꯃꯛꯀꯤ ꯍꯛꯅꯦꯕ꯫ ꯑꯇꯩ ꯁꯨꯛ ꯌꯥꯝꯕꯁꯤꯅ ꯇꯧꯕꯗꯤ ꯀꯩꯁꯨ ꯀꯥꯏꯗꯦ, ꯑꯗꯨꯒ ꯏꯔꯥꯟꯅ ꯇꯧꯔꯨꯔꯒꯅ ꯍꯦꯛꯇ ꯂꯥꯜꯂꯦ ꯍꯥꯏꯔꯤꯁꯤ ꯀꯔꯤꯒꯤꯅꯣ? ꯏꯖꯔꯥꯌꯦꯜꯕꯨ ꯀꯜꯂꯤꯕ꯫ ꯏꯔꯥꯟꯒꯤ ꯁꯨꯄ꯭ꯔꯤꯝ ꯂꯤꯗꯔꯅ ꯖꯋꯥꯟ ꯑꯣꯏꯔꯤꯉꯩꯗ ꯏꯟꯇꯔꯚ꯭ꯌꯨ ꯑꯃꯗ ꯃꯉꯣꯟꯗ ꯍꯪꯉꯤ, ꯃꯥꯒꯤ ꯗꯨꯁꯃꯟꯁꯤ ꯀꯅꯥꯅꯣ ꯍꯥꯏꯅ, ꯑꯃꯦꯔꯤꯀꯥꯅꯤ ꯍꯥꯏꯅ ꯗꯥꯏꯔꯦꯛ ꯍꯥꯏꯔꯤꯕꯅꯤ ꯃꯇꯝꯗꯨꯗꯁꯨ, ꯑꯃꯦꯔꯤꯀꯥ ꯍꯥꯏꯅ꯫ ꯀꯔꯤꯒꯤ ꯍꯥꯏꯗꯤ ꯃꯇꯝꯗꯨꯗꯁꯨ ꯑꯃꯦꯔꯤꯀꯥꯒꯤ ꯄꯣꯂꯤꯇꯤꯛꯁꯁꯤ ꯀꯔꯤꯅꯣ, ꯑꯗꯨ ꯃꯤꯗꯜ ꯏꯁꯀꯤ ꯀꯔꯤꯝꯇ ꯁꯤꯗ ꯏꯔꯥꯟꯒꯤ ꯂꯩꯕꯥꯛ ꯂꯩꯇꯨꯡ ꯄꯨꯔꯥ ꯀꯔꯤꯝꯇ ꯄꯥꯝꯕ ꯅꯠꯇꯦ, ꯀꯔꯤꯝꯇ ꯄꯥꯝꯕ ꯅꯠꯇꯦ꯫ ꯕꯁ ꯁꯤꯒꯤ ꯔꯤꯖꯟꯁꯤꯗ ꯊꯣꯛꯂꯤꯕ ꯖꯃꯤꯟ ꯃꯅꯨꯡꯗꯒꯤ ꯑꯜꯂꯥꯒꯤ ꯇꯔꯞꯇꯒꯤ ꯈꯖꯥꯅꯥ ꯊꯣꯛꯏꯁꯦ, ꯊꯥꯎ, ꯒꯦꯁ ꯑꯁꯤꯅꯥꯕ ꯌꯨꯔꯣꯞ ꯃꯈꯩꯅ, ꯑꯩꯈꯣꯏꯒꯤ ꯁꯑꯣꯜ ꯉꯧꯕ ꯃꯈꯩꯅ ꯄꯥꯝꯂꯤꯁꯦ ꯑꯁꯤꯒꯤ ꯄꯣꯠꯁꯤꯅꯥꯕ꯫ ꯑꯁꯤ ꯄꯣꯠꯁꯤꯅ ꯄꯥꯝꯃꯤꯁꯦ꯫ ꯅꯠꯇ꯭ꯔꯗꯤ ꯑꯃꯦꯔꯤꯀꯥꯗꯩ ꯂꯥꯛꯂꯒ ꯏꯔꯥꯟꯗ ꯂꯥꯟ ꯇꯧꯔꯨꯕꯩ ꯀꯔꯤ ꯔꯤꯖꯟ ꯂꯩꯕꯅꯣꯅꯦ? ꯑꯝꯇ ꯍꯥꯏꯕꯤꯔꯛꯂꯣ ꯃꯌꯥꯝ ꯑꯩꯉꯣꯟꯗ꯫ ꯀꯔꯤꯒꯨꯝꯕ ꯔꯤꯖꯟ ꯂꯩꯕ꯭ꯔꯣ? ꯑꯃꯦꯔꯤꯀꯥꯗꯩ ꯂꯥꯛꯂꯒ ꯀꯩꯁꯨ ꯂꯩꯇꯦ꯫ ꯕꯁ ꯏꯖꯔꯥꯌꯦꯜꯕꯨ ꯀꯜꯕꯩꯗꯃꯛꯇ ꯂꯥꯛꯏꯕꯅꯤ, ꯑꯦꯛ ꯅꯝꯕꯔꯗ꯫ ꯀꯔꯤꯒꯤ ꯍꯥꯏꯕꯗꯤ ꯏꯖꯔꯥꯌꯦꯜꯒꯤ ꯃꯇꯨꯡꯗ ꯑꯃꯦꯔꯤꯀꯥꯁꯤ ꯂꯦꯞꯇ꯭ꯔꯗꯤ ꯏꯔꯥꯟꯅ ꯘꯟꯇꯥ 3-4ꯗ ꯏꯖꯔꯥꯌꯦꯜꯁꯤ ꯂꯣꯏꯖꯜꯈꯤꯅꯕ꯫ ꯀꯔꯤꯒꯤ ꯂꯣꯏꯖꯜꯒꯗꯣꯏꯅꯣ ꯍꯥꯏꯕꯗ ꯌꯍꯨꯗꯤ ꯃꯈꯩꯒꯁꯨ ꯑꯗꯨ ꯌꯥꯝ ꯊꯤꯅ ꯑꯝꯇ ꯏꯖꯔꯥꯌꯦꯜꯒꯤ ꯍꯧꯖꯤꯛꯀꯤ ꯀꯨꯝꯊꯔꯤꯕ ꯀꯣꯛ ꯑꯍꯦ, ꯏꯖꯔꯥꯌꯦꯜꯅ ꯍꯧꯖꯤꯛ ꯂꯪꯊ꯭ꯔꯤꯕ ꯀꯣꯛ ꯑꯍꯦ, ꯐꯤꯂꯤꯁꯇꯤꯅꯤ ꯃꯈꯩꯅ ꯃꯇꯝ ꯑꯃꯗ ꯍꯤꯠꯂꯔ ꯑꯃ ꯑꯃꯅ ꯇꯥꯟꯊꯣꯔꯛꯄꯗ ꯆꯪꯍꯟꯗꯅ, ꯖꯃꯤꯟ ꯄꯤꯗꯅ, ꯇꯥꯍꯟꯗꯅ ꯊꯝꯈꯤꯕ ꯀꯥꯡꯂꯨꯞ ꯑꯗꯨꯅ ꯍꯧꯖꯤꯛ ꯆꯥꯎꯈꯠꯂꯛꯂꯒ ꯌꯣꯡꯅ ꯌꯨꯝꯕꯨ ꯇꯥꯜꯂꯤ ꯍꯥꯏꯕꯗꯣ, ꯑꯗꯨꯒꯤ ꯃꯑꯣꯡꯗꯅꯦꯕ ꯂꯥꯛꯏꯁꯦ ꯒꯖꯥꯁꯤꯗ꯫ ꯍꯧꯖꯤꯛ ꯅꯦꯛꯁ ꯋꯦꯁ ꯕꯦꯡ ꯑꯣꯏꯗꯧꯔꯤꯁꯤ ꯖꯣꯔꯗꯥꯟꯅꯤ ꯍꯥꯏꯔꯤꯕꯅꯤ꯫ ꯅꯦꯛꯁ ꯋꯦꯁ ꯕꯦꯡꯁꯦ ꯖꯣꯔꯗꯥꯟ ꯑꯣꯏꯒꯗꯧꯔꯤꯕꯅꯤ ꯍꯥꯏꯔꯤꯕꯅꯤ꯫ ꯋꯦꯁ ꯕꯦꯡꯗ ꯍꯧꯖꯤꯛ ꯂꯧꯖꯟꯗꯅ ꯖꯃꯤꯟ ꯖꯥꯏꯗꯥꯠ ꯃꯈꯩ ꯐꯤꯂꯤꯁꯇꯤꯅꯤ ꯃꯈꯩꯗꯩ ꯃꯨꯟꯖꯟꯗꯅ ꯇꯧꯔꯤꯕ ꯍꯥꯏ꯫ ꯑꯍꯤꯜꯂꯣꯏꯕꯅꯦ ꯖꯣꯔꯗꯥꯟ꯫ ꯖꯣꯔꯗꯥꯟ ꯍꯧꯖꯤꯛ ꯌꯥꯝꯅ ꯀꯟꯅ ꯖꯣꯔꯗꯥꯟꯒꯤ ꯄ꯭ꯔꯤꯟꯁ ꯁꯥꯍꯤ ꯑꯃꯦꯔꯤꯀꯥꯒꯤ ꯇꯝꯄꯥꯛꯇ ꯐꯝꯃꯤꯗꯅ, ꯍꯌꯦꯡ ꯑꯣꯏꯒꯤ ꯈꯣꯡꯕꯥꯛꯅꯅꯤ ꯁꯨꯝ ꯊꯣꯝꯊꯔꯛꯀꯗꯧꯔꯤꯕ꯫ ꯆꯠꯈ꯭ꯔꯣ ꯍꯥꯏꯅ꯫ ꯑꯗꯨꯗꯩꯗꯤ ꯑꯃꯦꯔꯤꯀꯥꯅ ꯏꯖꯔꯥꯌꯦꯜꯅ ꯀꯥꯈꯠꯂꯒ ꯕꯤꯔ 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 ꯇꯥꯊꯣꯛꯈ꯭ꯔꯅꯤꯗꯣ꯫ ꯑꯗꯨꯗꯅꯤ ꯅꯨꯡꯉꯥꯏꯒꯗꯧꯔꯤꯁꯦ ꯃꯈꯣꯏꯒꯤ꯫ ꯍꯧꯖꯤꯛ ꯃꯥꯒꯤꯗꯅꯤ ꯏꯖꯔꯥꯌꯦꯜ ꯑꯃꯁꯨꯡ ꯑꯃꯦꯔꯤꯀꯥꯒꯤ ꯄꯩꯖꯟꯗꯅ ꯂꯩꯈ꯭ꯔꯤꯁꯦ꯫ ꯑꯗꯨꯒꯤ ꯚꯤꯗꯤꯑꯣꯁꯨ ꯇ꯭ꯋꯤꯇꯔ, ꯑꯦꯛꯁ ꯍꯦꯟꯗꯜꯗ ꯔꯤꯂꯤꯁ ꯑꯣꯏꯈ꯭ꯔꯕꯅꯤ ꯂꯣꯏꯅꯃꯛ ꯏꯔꯥꯟꯅ꯫ ꯖꯦꯠ ꯐꯥꯏꯇꯔ ꯀꯌꯥꯅꯣ ꯂꯩꯈ꯭ꯔꯤꯕ, ꯗ꯭ꯔꯣꯟ ꯀꯌꯥꯅꯣ, ꯃꯈꯣꯏꯒꯤ MQ drone ꯈꯔ ꯍꯥꯏꯔꯤꯗꯣ, ꯑꯗꯨꯅꯆꯤꯡꯕ, ꯑꯗꯨꯗꯩꯗꯤ ꯃꯈꯣꯏꯒꯤ ꯀꯥꯔꯒꯣ ꯐ꯭ꯂꯥꯏꯠ, ꯈꯨꯠꯁꯨ ꯈꯨꯠꯂꯥꯏ ꯄꯨꯅꯤꯡꯉꯥꯏ, ꯆꯥꯅꯤꯡꯉꯥꯏ ꯊꯛꯅꯤꯡꯉꯥꯏ, ꯍꯤꯗꯥꯛ ꯂꯥꯡꯊꯛ ꯄꯨꯅꯤꯡꯉꯥꯏ, ꯑꯗꯨꯒꯨꯝꯕꯩ ꯃꯑꯣꯡ ꯃꯑꯣꯡꯒꯤ ꯂꯩꯈ꯭ꯔꯕꯅꯤ꯫ ꯑꯗꯨꯅꯤ ꯃꯈꯣꯏꯁꯦ ꯍꯧꯖꯤꯛ꯫ ꯑꯗꯨ ꯏꯔꯥꯟꯒꯤ ꯃꯦꯟ ꯄꯣꯏꯟ ꯍꯥꯏꯕꯕꯨ ꯂꯣꯏꯅꯃꯛꯇꯒꯤ ꯈꯣꯝꯖꯤꯜꯂꯛꯑꯁꯨ, ꯂꯣꯏꯅꯃꯛꯇꯒꯤ ꯃꯥꯏꯀꯩ ꯃꯔꯤꯗꯒꯤ ꯏꯔꯥꯟꯁꯦ ꯇꯛꯊꯠꯇꯅ ꯄꯨꯔꯛꯂꯒꯁꯨ, ꯁ꯭ꯇ꯭ꯔꯦꯠ ꯑꯣꯐ ꯍꯥꯔꯃꯨꯁ ꯃꯆꯦꯠ ꯍꯥꯏꯈꯛꯇ ꯏꯔꯥꯟꯅ ꯄꯥꯏꯖꯜꯂꯒ ꯃꯆꯦꯠ ꯍꯥꯏꯛꯇ ꯊꯤꯡꯕꯗ ꯂꯣꯏꯅꯃꯛꯀꯤ ꯃꯈ꯭ꯋꯥꯡ ꯇꯦꯛꯏꯅꯤ꯫ ꯑꯃꯦꯔꯤꯀꯥꯒꯤꯁꯨ ꯋꯥꯔꯜꯒꯤ ꯃꯈ꯭ꯋꯥꯡ ꯇꯦꯛꯀꯗꯧꯔꯤꯕꯅꯤ, ꯋꯥꯔꯜꯒꯤ ꯆꯔꯥ ꯆꯤꯠꯀꯗꯧꯔꯤꯕꯅꯤ꯫ ꯑꯍꯩꯒꯤ ꯃꯆꯦꯠ ꯍꯥꯏꯕꯅꯤ, ꯁ꯭ꯇ꯭ꯔꯦꯠ ꯑꯣꯐ ꯍꯣꯔꯃꯨꯁ ꯍꯥꯏꯔꯤꯕ ꯍꯥꯏ, ꯑꯍꯩꯒꯤ ꯃꯇꯦꯛ ꯍꯥꯏꯕꯅ꯫ ꯑꯍꯩꯅ ꯏꯔꯥꯟꯒꯤ ꯃꯥꯏ ꯄꯥꯛꯄ ꯑꯣꯏꯒꯗꯧꯔꯤꯕꯅꯤ꯫ ꯏꯔꯥꯟ ꯍꯧꯖꯤꯛ ꯐꯥꯎ ꯊꯤꯡꯗ꯭ꯔꯤ꯫ ꯑꯇꯣꯞꯄ ꯃꯤ ꯑꯣꯏꯔꯗꯤ, ꯏꯖꯔꯥꯌꯦꯜ ꯑꯃꯦꯔꯤꯀꯥ ꯑꯣꯏꯔꯗꯤ ꯅꯍꯥꯟꯅ ꯊꯤꯡꯖꯤꯜꯈ꯭ꯔꯅꯤ꯫ ꯑꯁꯨꯛ ꯌꯥꯝꯅꯁꯨ ꯖꯨꯂꯨꯝ ꯇꯧꯕꯒꯤ ꯃꯊꯛꯇ, ꯑꯁꯨꯛ ꯌꯥꯝꯅꯁꯨ ꯀꯩꯅꯣꯝ ꯇꯧꯕꯒꯤ ꯃꯊꯛꯇ, ꯄ꯭ꯔꯦꯁꯥꯔ ꯇꯧꯕꯒꯤ ꯃꯊꯛꯇ ꯏꯔꯥꯟꯒꯤ ꯇꯔꯞꯇꯒꯤ ꯑꯜꯍꯝꯗꯨꯂꯤꯜꯂꯥꯅ ꯃꯌꯥꯝ ꯄꯨꯝꯅꯃꯛ ꯈꯪꯒꯅꯤꯕꯅꯤꯁꯦ꯫ ꯑꯩ ꯏꯊꯛꯇ ꯐꯥꯎꯕ ꯑꯁꯨꯛ ꯌꯥꯝꯅ ꯑꯩꯒꯤ ꯌꯨꯝꯗ ꯊꯥꯕ ꯄꯣꯠ ꯑꯗꯨ ꯃꯍꯩ ꯄꯥꯜꯂꯒ ꯌꯣꯜꯒꯦ ꯍꯥꯏꯕꯗꯨ ꯐꯥꯎ ꯌꯣꯜꯍꯟꯈꯤꯗ꯭ꯔꯕ, ꯑꯗꯨꯒꯤ ꯃꯃꯤꯡ ꯑꯩꯒꯤ ꯂꯩꯕꯥꯛꯇꯒꯤ ꯊꯣꯛꯂꯛꯏꯕ ꯊꯥꯎ, ꯑꯗꯨꯒꯨꯝꯕ ꯊꯥꯎꯗꯨ ꯐꯥꯎꯕ ꯌꯣꯜꯒꯅꯨ, ꯑꯗꯨꯒꯤ ꯊꯥꯎꯗꯨ ꯕꯤꯖꯤꯅꯦꯁ ꯇꯧꯒꯅꯨ ꯍꯥꯏꯕ ꯇꯧꯍꯟꯈꯤꯗ꯭ꯔꯕ, ꯑꯗꯨꯒꯨꯝꯕꯗꯨ ꯐꯥꯎꯕ ꯃꯁꯥꯅ ꯈꯥꯡꯖꯤꯜꯂꯒ ꯂꯩꯔꯛꯏꯕ ꯉꯁꯤ ꯆꯍꯤ 60, 70꯫ ꯑꯗꯨ ꯑꯇꯩ ꯃꯤꯅ ꯑꯗꯨꯝ ꯇꯧꯅꯤꯔꯣ? ꯑꯇꯩ ꯃꯤꯅ ꯑꯣꯏꯔꯗꯤ ꯅꯍꯥꯟꯅ ꯊꯤꯡꯖꯤꯜꯈ꯭ꯔꯅꯤ꯫ ꯑꯩ ꯑꯣꯏꯔꯁꯨ ꯊꯤꯡꯖꯤꯜꯒꯅꯤ꯫ ꯑꯁꯨꯛ ꯌꯥꯝꯅꯕꯨ ꯑꯩꯒꯤ ꯈꯨꯜꯗ, ꯑꯩꯒꯤ ꯌꯨꯝꯗ ꯑꯁꯨꯛ ꯌꯥꯝꯅ ꯄ꯭ꯔꯦꯁꯥꯔ ꯇꯧꯔꯗꯤ ꯑꯩ ꯑꯣꯏꯔꯁꯨ ꯊꯤꯡꯈ꯭ꯔꯅꯤ ꯂꯝꯕꯤ ꯅꯍꯥꯟꯅ꯫ ꯑꯗꯨ ꯁꯨꯛ ꯁꯥꯡꯕꯁꯦ ꯊꯤꯡꯂꯛꯇ꯭ꯔꯤꯕꯅꯦꯕ꯫ ꯑꯗꯨ ꯊꯃꯣꯏ ꯆꯥꯎꯕꯁꯤ ꯀꯅꯥꯅꯣ ꯌꯦꯡꯉꯨ꯫ ꯊꯃꯣꯏ ꯆꯥꯎꯔꯤꯁꯦ ꯀꯅꯥꯅꯣ ꯌꯦꯡꯉꯨ꯫ ꯃꯌꯥꯝ ꯑꯗꯨꯝ ꯈꯜꯕꯤꯔꯣ ꯕꯤꯆꯥꯔꯁꯦ꯫ ꯏꯔꯥꯟꯒꯤ ꯃꯤꯆꯪ ꯆꯪꯉꯦ ꯍꯥꯏꯅ ꯃꯌꯥꯝ ꯑꯃ ꯍꯥꯏꯅꯩꯗꯅ, ꯏꯔꯥꯟꯒꯤ ꯃꯊꯛꯇ ꯉꯁꯤ ꯆꯍꯤ 40-50ꯗꯒꯤ ꯑꯃꯦꯔꯤꯀꯥꯒꯤ ꯇꯔꯞꯇꯒꯤ ꯄꯣꯠ ꯆꯩ, ꯃꯁꯥꯒꯤ ꯌꯨꯝꯗꯒꯤ ꯊꯣꯛꯄ ꯊꯥꯎ ꯇꯦꯜ ꯐꯥꯎ ꯌꯣꯜꯍꯟꯗ꯭ꯔꯕ, ꯑꯃꯁꯨ ꯇꯧꯍꯟꯗ꯭ꯔꯕ, ꯀꯔꯤꯝꯇ ꯇꯧꯍꯟꯗ꯭ꯔꯕ, ꯕꯁ ꯑꯃꯦꯔꯤꯀꯥꯒꯤ ꯒꯨꯂꯥꯝ ꯑꯣꯏꯗꯦ ꯍꯥꯏꯅ, ꯑꯃꯦꯔꯤꯀꯥ ꯑꯃꯁꯨꯡ ꯏꯖꯔꯥꯌꯦꯜꯒꯤ ꯒꯨꯂꯥꯝ ꯑꯣꯏꯗꯦ ꯍꯥꯏꯅ, ꯒꯨꯂꯥꯝ, "Yes sir, okay sir, okay, yes sir" ꯍꯥꯏꯅ ꯍꯥꯏꯗꯦ ꯍꯥꯏꯅ, ꯃꯥꯏ ꯃꯊꯛꯇ ꯉꯁꯤ ꯁꯨꯛ ꯌꯥꯝꯕ ꯀꯩꯅꯣꯝꯁꯤ ꯇꯧꯖꯗꯅ ꯊꯝꯂꯛꯏꯕ, ꯑꯗꯨꯒ ꯐꯥꯎꯕ ꯋꯥꯔꯜꯒꯤ, ꯗꯨꯅꯤꯌꯥꯒꯤ ꯀꯥꯔꯣꯕꯥꯔ ꯂꯝꯕꯤ ꯑꯣꯏꯔꯤꯕ 20 ꯇꯨ 30% ꯑꯣꯏꯜ ꯆꯠꯂꯤꯕ, ꯒꯦꯁ ꯆꯠꯂꯤꯕ ꯑꯁꯤꯒꯤ ꯂꯝꯕꯤ ꯑꯁꯤꯗꯒꯤ ꯂꯣꯏꯅ ꯃꯤꯗꯜ ꯏꯁꯁꯤꯒꯤ ꯀꯥꯔꯕꯥꯔ ꯑꯁꯤꯗꯒꯤꯅꯤ ꯂꯣꯏꯔꯦ꯫ ꯃꯤꯗꯜ ꯒꯜꯐꯀꯤ ꯄꯨꯔꯥ ꯑꯁꯤꯗꯒꯤꯅꯤ꯫ ꯑꯔꯕ, ꯀꯇꯔ, ꯑꯣꯃꯥꯟ, ꯗꯨꯕꯥꯏ ꯂꯣꯏꯅ ꯑꯁꯤꯗꯒꯤꯅꯤ꯫ ꯑꯁꯤꯒꯤ ꯃꯐꯝ ꯍꯥꯏꯗꯤ ꯆꯠꯂꯤꯕꯅꯤ꯫ ꯑꯗꯨꯁꯨ ꯊꯤꯡꯖꯤꯟꯗ꯭ꯔꯕ꯫ ꯑꯗꯨ ꯀꯅꯥꯅꯣ ꯐꯠꯇ꯭ꯔꯤꯁꯦ? ꯃꯌꯥꯝ ꯍꯥꯏꯕꯤꯔꯛꯂꯣ꯫ ꯏꯔꯥꯟꯂꯣ ꯐꯠꯇ꯭ꯔꯤꯁꯦ? ꯀꯔꯤ ꯃꯑꯣꯡ ꯐꯠꯇ꯭ꯔꯤꯕꯅꯣ ꯍꯥꯏꯕꯤꯔꯛꯂꯣ꯫ ꯃꯥꯏ ꯃꯅꯨꯡꯗ ꯁꯤꯅꯕꯗꯨ, ꯍꯥꯠꯅꯕꯗꯨ, ꯊꯤꯟꯅꯕꯗꯨ ꯑꯗꯨ ꯅꯠꯇꯦ꯫ ꯏꯔꯥꯟꯅ ꯐꯠꯇ꯭ꯔꯤꯁꯦ ꯀꯔꯤ ꯃꯑꯣꯡꯗꯅꯣ ꯑꯝꯇ ꯍꯥꯏꯕꯤꯔꯛꯂꯣ꯫ ꯀꯅꯥꯒꯨꯝꯕ ꯀꯟꯇ꯭ꯔꯤ ꯑꯃꯒꯤ ꯃꯊꯛꯇ ꯏꯔꯥꯟꯅ ꯁ꯭ꯇ꯭ꯔꯥꯏꯛ ꯇꯧꯔꯕ꯭ꯔꯣ? ꯀꯅꯥꯝꯇꯁꯨ ꯇꯧꯗꯦ꯫ ꯑꯗꯣ ꯍꯧꯖꯤꯛ ꯂꯥꯟꯁꯤ ꯇꯧꯕ ꯇꯥꯔꯗꯤ IRGCꯅ ꯍꯥꯏꯔꯤ ꯁꯨꯄ꯭ꯔꯤꯝ ꯂꯤꯗꯔꯒꯤ ꯑꯣꯔꯗꯔ ꯉꯥꯏꯔꯤꯕꯅꯤ꯫ ꯁꯨꯄ꯭ꯔꯤꯝ ꯂꯤꯗꯔꯅ ꯊꯤꯡꯂꯣ ꯍꯥꯏꯕꯗ ꯕꯟ, ꯀꯠꯇꯤꯈ꯭ꯔꯦ, ꯂꯣꯏꯈ꯭ꯔꯦ꯫ ꯂꯣꯏꯅ ꯍꯥꯍꯥꯀꯥꯔ꯫ ꯊꯥꯎ ꯂꯣꯏꯅ ꯏꯟꯗꯤꯌꯥꯗ ꯍꯧꯖꯤꯛ ꯂꯨꯄꯥ 100ꯅ ꯊꯥꯎ ꯍꯥꯞꯄꯤꯗꯣ, 200ꯅꯤ ꯕ꯭ꯔꯣ ꯃꯌꯥꯝ, 300ꯅꯤ꯫ ꯑꯁꯤ ꯊꯤꯡꯈꯤꯕꯗ ꯑꯗꯨꯝ ꯈꯪꯂꯣ꯫ ꯁꯣꯝꯗꯅꯕꯨ ꯔꯦꯗ ꯁꯤꯗ ꯍꯨꯇꯤꯒꯤ ꯇꯔꯞꯇꯒꯤ ꯇꯨꯝ ꯂꯥꯎꯅ ꯊꯤꯡꯖꯤꯟꯈ꯭ꯔꯅꯤ, ꯂꯣꯏꯈ꯭ꯔꯦ꯫ ꯑꯗꯨꯝ ꯂꯣꯏꯔꯦ, ꯆꯔꯥ ꯁꯤꯠꯂꯝꯅꯤ ꯂꯣꯏꯅ꯫ ꯂꯣꯏꯅ ꯑꯩꯈꯣꯏꯅ ꯂꯩꯔꯤꯕ ꯀ꯭ꯔꯥꯛꯁꯦ ꯂꯣꯏꯅ ꯇꯠꯇꯅ ꯆꯥꯏꯗꯧꯔꯤꯕꯅꯤ꯫ ꯑꯩꯈꯣꯏꯅ ꯂꯩꯔꯤꯕ ꯃꯐꯝꯁꯤ ꯐꯥꯎꯕ ꯕꯦ ꯕꯦ ꯈꯣꯡꯒꯗꯧꯔꯤꯕꯅꯤ꯫ ꯑꯩꯈꯣꯏꯅ ꯂꯩꯔꯤꯁꯦ ꯁꯤꯁꯨ ꯑꯁꯤꯒꯤ ꯂꯝꯕꯤ ꯍꯥꯏꯗꯒꯤ ꯊꯥꯎ ꯄꯨꯊꯣꯛꯑꯒ ꯆꯠꯂꯤꯕꯅꯤ꯫ ꯑꯁꯤꯒꯤ ꯂꯝꯕꯤ ꯍꯥꯏꯗꯒꯤ꯫ ꯑꯖꯥꯟ ꯃꯇꯝ ꯌꯧꯔꯛꯀꯗꯧꯔꯦ꯫ ꯒꯖꯥꯗ ꯀꯥꯏꯔ ꯇꯣꯏꯔꯕ ꯂꯩꯈꯣꯝ ꯇꯨꯏꯈꯣꯝ ꯃꯔꯛꯇ ꯐꯤꯂꯤꯁꯇꯤꯅꯤ ꯃꯈꯩꯒꯤ ꯍꯤꯝꯃꯠꯁꯦ ꯌꯥꯝꯅ ꯐꯖꯅ, ꯌꯥꯝꯅ ꯐꯖꯅ ꯄꯨꯡ ꯊꯤꯟꯗꯅ ꯔꯣꯖꯥꯗꯥꯔ ꯃꯈꯩꯕꯨ ꯍꯧꯒꯠꯍꯜꯂꯒ, ꯃꯗꯩꯗꯤ ꯄꯔꯦꯡ ꯑꯣꯏꯅ ꯄꯔꯦꯡ ꯑꯣꯏꯅ ꯏꯐꯇꯥꯔꯤ ꯇꯧꯕ ꯑꯗꯨꯒꯨꯝꯕꯒꯤ ꯚꯤꯗꯤꯑꯣ ꯈꯔ ꯑꯃ ꯇ꯭ꯋꯤꯇꯔꯗ ꯂꯥꯛꯏ꯫ ꯍꯥꯞꯄ ꯌꯥꯗ꯭ꯔꯕꯅꯤꯅ ꯍꯥꯞꯇ꯭ꯔꯦ ꯕ꯭ꯔꯣ ꯃꯌꯥꯝ, ꯌꯥꯝꯅ ꯍꯔꯥꯎꯅ꯫ ꯑꯁꯤꯒꯤ ꯃꯇꯥꯡꯁꯤꯗꯁꯨ ꯒꯥꯖꯥꯗ ꯑꯃꯨꯛꯀ ꯐꯤꯂꯤꯁꯇꯤꯅꯤ ꯑꯅꯤ ꯑꯃ ꯁꯍꯤꯗ ꯑꯣꯏꯕꯒꯤ ꯄꯥꯎꯅꯤ꯫ ꯒꯥꯖꯥꯗ ꯏꯖꯔꯥꯌꯦꯜꯒꯤ ꯇꯔꯞꯇꯒꯤ ꯃꯥꯗ꯭ꯔꯦ ꯁꯣꯝꯗꯅꯕꯨ ꯀ꯭ꯂꯣꯖ ꯇꯧꯈ꯭ꯔꯦ꯫ ꯃꯤ ꯂꯤꯁꯤꯡ ꯂꯤꯁꯤꯡ ꯃꯄꯥꯟꯗ ꯆꯠꯂꯒ ꯂꯥꯌꯦꯡꯍꯜꯒꯅꯤꯕ ꯀꯩꯅꯣꯝꯗꯒꯤ, ꯔꯐꯥ ꯀ꯭ꯔꯣꯁꯤꯡꯗ, ꯑꯁꯤꯁꯨ ꯏꯖꯔꯥꯌꯦꯜꯒꯤ ꯇꯔꯞꯇꯒꯤ꯫ ꯑꯁꯤ ꯄꯨꯝꯅꯃꯛ ꯇꯧꯔꯤꯁꯤꯗꯁꯨ ꯒꯨꯂꯥꯝ ꯑꯣꯏꯗꯨꯅ ꯂꯩꯈ꯭ꯔꯤꯕ ꯀꯟꯇ꯭ꯔꯤ ꯃꯈꯩꯁꯤ ꯋꯥ ꯑꯃ ꯉꯥꯡꯈꯤꯗ꯭ꯔꯤꯕꯅꯤ꯫ ꯒꯨꯂꯥꯝ ꯍꯥꯏꯒꯦꯅꯦ꯫ ꯒꯨꯂꯥꯝ ꯍꯥꯏꯕꯗ ꯃꯈꯣꯏꯕꯨ ꯀꯔꯤꯝꯇ ꯀꯥꯏꯗ꯭ꯔꯦ꯫ ꯒꯨꯂꯥꯝ ꯍꯥꯏꯕꯗ ꯀꯩꯁꯨ ꯀꯥꯏꯗ꯭ꯔꯦ꯫ ꯔꯁꯤꯌꯥꯒꯤ ꯄ꯭ꯔꯦꯁꯤꯗꯦꯟꯠ ꯄꯨꯇꯤꯟ ꯂꯣꯏ, ꯔꯁꯤꯌꯥꯒꯤ ꯃꯤ ꯐꯨꯜ ꯁꯄꯣꯔꯠꯅꯤ ꯏꯔꯥꯟ꯫ ꯏꯔꯥꯟ ꯑꯃꯁꯨꯡ ꯔꯁꯤꯌꯥ ꯌꯥꯝꯅ ꯆꯥꯎꯅ ꯕꯤꯖꯤꯅꯦꯁ ꯇꯧꯔꯤ ꯊꯥꯎꯒꯤ ꯃꯥꯏꯀꯩꯗ꯫ ꯑꯗꯨ ꯌꯥꯝꯅ ꯆꯥꯎꯈꯠ ꯊꯧꯔꯝꯁꯨ ꯃꯈꯣꯏ ꯌꯥꯝ ꯐꯖꯅ ꯄꯨꯊꯔꯛꯂꯤ꯫ ꯈꯨꯠꯁꯨ ꯈꯨꯠꯂꯥꯏꯗꯁꯨ ꯑꯃ ꯑꯃꯗꯁꯨ ꯏꯔꯥꯟ ꯑꯃꯁꯨꯡ ꯔꯁꯤꯌꯥ ꯑꯃꯁꯨꯡ ꯆꯥꯏꯅꯥ ꯍꯧꯖꯤꯛ ꯌꯥꯝꯅ ꯆꯥꯎꯅ ꯁꯤꯒꯤ ꯃꯤꯗꯜ ꯏꯁꯁꯤꯗ ꯍꯧꯖꯤꯛꯇ ꯑꯃꯦꯔꯤꯀꯥ ꯃꯥ ꯁꯣꯏꯗꯃꯛꯀꯤ ꯂꯨꯡ ꯑꯃ ꯇꯧꯔꯁꯨ ꯂꯪꯖꯜꯂꯝꯒꯅꯤ ꯑꯩꯒꯤ ꯋꯥꯈꯜꯗ꯫ ꯀꯔꯤꯒꯤ ꯍꯥꯏꯗꯤ ꯃꯥꯅ ꯑꯁꯨꯛ ꯌꯥꯝꯅ ꯄꯨꯡ ꯂꯥꯡꯊꯤꯟꯗꯅ ꯕꯖꯅꯥ ꯕꯦꯡꯒꯣꯟꯒ ꯂꯣꯒꯦꯗ ꯏꯔꯥꯟꯗ ꯂꯥꯟ ꯇꯧꯕ ꯆꯠꯂꯤꯕꯅꯤ ꯍꯥꯏꯅ ꯃꯥꯒꯤ ꯑꯦꯌꯥꯔꯀ꯭ꯔꯥꯐ ꯑꯃꯗꯒꯤꯁꯨ ꯍꯦꯟꯗꯣꯛꯇꯅ ꯑꯅꯤ ꯄꯨꯔꯛꯑꯕꯅꯤꯅ ꯃꯥ ꯏꯖꯠꯀꯤ ꯁꯋꯥꯜꯅꯤꯅ ꯑꯃ ꯇꯧꯔꯁꯨ ꯃꯥ ꯇꯧꯗꯤ ꯇꯧꯔꯝꯒꯅꯤ ꯍꯥꯏꯅ ꯈꯜꯂꯤꯀꯣ꯫ ꯑꯗꯨꯒ ꯃꯥ ꯈꯨꯁꯤ ꯑꯣꯏꯗꯦ ꯍꯥꯏ꯫ ꯍꯧꯖꯤꯛꯀꯤ ꯅ꯭ꯌꯨꯀ꯭ꯂꯤꯌꯔ ꯗꯤꯜꯁꯤ ꯃꯥ ꯈꯨꯁꯤ ꯑꯣꯏꯗꯦ ꯍꯥꯏ꯫ ꯑꯗꯨ ꯖꯣ ꯚꯤ ꯍꯣ, ꯃꯈꯥ ꯇꯥꯕ ꯄꯥꯎ ꯂꯥꯛꯄꯗ ꯑꯩꯅ ꯁꯣꯏꯗꯅꯃꯛꯀꯤ ꯄꯤꯔꯛꯀꯅꯤ꯫ ꯑꯖꯥꯟ ꯃꯇꯝ ꯌꯧꯈ꯭ꯔꯦ꯫ ꯕ꯭ꯔꯣ ꯃꯌꯥꯝ ꯋꯥꯔꯧꯕꯤꯕ ꯌꯥꯗꯦ꯫ ꯑꯗꯨꯒ ꯅꯨꯡꯗꯥꯡ ꯑꯩꯅ ꯚꯤꯗꯤꯑꯣ ꯁꯦꯝꯃ ꯍꯥꯞꯀꯠꯂꯝꯒꯅꯤ꯫ ꯃꯌꯥꯝ ꯇꯔꯥ ꯃꯥꯗꯨ ꯅꯃꯥꯖ ꯔꯨꯖꯥ ꯁꯣꯟꯁꯤ, ꯏꯕꯥꯗꯠꯇ ꯂꯩꯁꯤ, ꯐꯠꯇꯕ ꯉꯥꯡꯂꯣꯏꯁꯤ, ꯑꯐꯕꯇ ꯇꯧꯁꯤ꯫ ꯁꯤ ꯍꯥꯏꯔꯒ ꯂꯣꯏꯖꯔꯦ꯫ ꯁꯂꯥꯝ ꯑꯂꯩꯀꯨꯝ ꯕ꯭ꯔꯣ ꯃꯌꯥꯝ꯫